Kayam kuiragi ngai ba? Mimi ki dak leba chali ngai da khara thingdokre. Kuirida da thane. Ado da thane. Hospital chani haibado kai numitano. Hangchit ne. Ayunga na chakadaba male. Nongmani ni di aada legadaba male. Mimi ki anaba sinabu farabadi ayam nungaigadabani. Ado hayeng silai khoramba chatminaruse. Se Kaino sibo? hayeng lai khoramba chatpada setnabani. Si setlaga punna chatminaruse. Aina aikhoigi inat ki oiba fizol se setlaga da thanilga punna chatminaningbaine. Phare. Adudi chatnaba torasira. Lo. Lao. Khoiramase. Thane. Nangina tawi yang kita wani. Ningwa, ngasih kimi kup senuk sidra. Nuksi. Ngasih kimi kup se. Punsi yo heninge. Mapu mana ko tambiram labadi punsi yo isana. Cilo as. Haima. Itaw. Da thôi mà cậu sân lô. As. Da thôi mà đi bio. Thôi mấy này hết tất thôn ra là kìa.
ꯊꯣꯝꯃꯒ ꯂꯣꯏ ꯊꯣꯝꯃꯝꯃꯦ ꯁꯤꯗꯤ ꯑꯁ ꯍꯣꯏ 우스 ngâm 삭다지가 ngасai tugido saw yade ko 이거 낭 여러게 행을 알아 mathang thengna je Thoiba somdadi ama ngai leirabnina sokthabaga naidrene ha 아스 yam tongnu lekai dana lemba saraga sidana yam nairene ha 아스 노시디 해봐 lekai dana lanjadaba sidana mai taine ha chalugi ge 호이 ngasi de loramnina hantare ne 한드디 능 레호기 해러 yajare lengbiro bungo tu ngasai dagi sambina sanau ngai bugumna ngai de tu lengbiro chalugi ko 새. 새. ngay bo warabo 와데다. aina nang wani lakano haidra 호 우닝매니 라이세. 라하닝드리라 ඛꯪ데바. as adui na teba nang wahan nga tong neba 새. 호레 할라 자나바. 이마기 피임수 야오버네. nang shiprim dai nang bo senam pa maleda 따토이바. 나 한닥시 파오 아마 따이고. 만남 시디야. 아스. kuirabane sudaba aigi khuman bu khangamdaba haish ai boma silo phadu jaro 에. 까이바 허지기다. ඛꯪ니바낭 레호로. 행게 숙마 헬락 비로스. aya ngai khome phagi do bne me thaja be 숙랑 라오이. thaja ngai khoba ngai khome thasu ma chuman jana thaja ma mi gaina ta sing na ga sauri male o thaja o ta ngai khome nang bo as thaja saur no ba ayo 마시. ayo ngai khoba 까림 네이바. as phagi do bne ba nangon de hen bale pote da 아두네바. 아도아. 다타닐디 사나무서 알라키데 게더러게. ai ma hoini he noi da thani na ai noi da thani lok chu toini pungsi de thenge chalaslo Mimi, isan warba. 와데라 따쩌 따쩌 가이수 락테 따토이바두부 라로이데 잘로 Lanida, phone da dila hai rakuni. Madi khangda dana hospital da na chalro mal. 따쩌 낭세 아예 칸바다 양와레고 Haima, kai wa doino. Ta chawgidi chalai sidi. Adamaina wakhal yamna khanma de ko. Sidagidi na sasu pharabanina hana dono college ka ba hoga dabani. Wakhal yamna khanma de ko. Noi ta thoibu salamale. Ain tengi ko. Lao. Mimi, nandi am kalam mena. Ai di hospital chalro bane. Adugo no di sida okto da haidala ni ba. Ai dum ngai mya budu. Ini hoi da fisu piramba. Aduna dum haidala ma bani da. Adu di jaslo. Kakhlo. Jaslo. Mimi, yum da sune hinjang hawu thong ori bani. Adu su noi chening on na.
ꯅꯤꯡꯉꯣ ꯗꯥ ꯊꯥꯅꯤꯜ ꯂꯥꯛꯑꯕꯣ ꯃꯥꯌꯣꯛꯅꯕ ꯂꯧꯊꯣꯔꯛꯀꯦ ꯉꯥꯏꯍꯥꯛꯇꯪ ꯂꯩꯔꯝꯃꯨꯀꯣ ꯁꯦ ꯉꯥꯏꯍꯥꯛ ꯄꯣꯊꯥꯁꯤꯁꯦ ꯅꯤꯡꯉꯣ ꯆꯥꯛ ꯂꯣꯏꯔꯕꯣ ꯂꯣꯏꯔꯦ ꯗꯥ ꯊꯣꯏꯕ ꯁꯤꯗ ꯆꯥꯛ ꯄꯨꯟꯅ ꯆꯥꯈ꯭ꯔꯁꯤꯀꯣ ꯃꯦꯃꯤ ꯆꯥꯛ ꯂꯥꯝꯃꯕꯣ ꯆꯥꯊꯣꯛꯑꯁꯤꯔꯥ ꯉꯁꯤꯗꯤ ꯑꯅꯧꯕꯤꯒꯤ ꯍꯤꯟꯖꯥꯡ ꯃꯍꯥꯎ ꯌꯦꯡ ꯇꯥꯔꯦꯗꯅ ꯑꯦ ꯀꯩꯅꯣ ꯑꯅꯧꯕꯤ ꯍꯥꯏꯗꯤ ꯀꯩꯅꯣꯅꯦ ꯀꯩꯅꯣ ꯃꯥꯡꯒꯣꯟꯁꯤꯗ ꯇꯧꯔꯝꯃꯤ ꯃꯌꯥꯝꯁꯤꯅ ꯃꯤꯃꯤ ꯅꯪꯗꯤ ꯌꯥꯝ ꯀꯜꯂꯝꯃꯦꯍꯦ ꯁꯤ ꯐꯝꯃꯨꯁꯦ ꯃꯤꯃꯤꯁꯦ ꯑꯆꯥꯄꯣꯠꯁꯦ ꯅꯊꯟꯗ ꯆꯥꯊꯣꯛꯑꯣ ꯑꯗꯨꯒ ꯍꯌꯦꯡꯗꯒꯤ ꯀꯣꯂꯦꯖ ꯀꯥꯕ ꯉꯝꯅꯕ ꯏꯕꯥꯏ ꯃꯤꯃꯤꯒꯤ ꯑꯅꯥꯕꯁꯦ ꯀꯩꯝ ꯇꯧꯔꯣꯏꯗꯕ ꯅꯠꯇ꯭ꯔꯣ ꯀꯩꯕ ꯍꯧꯖꯤꯛꯀꯤ ꯃꯤꯡꯗꯨꯕꯨ ꯀꯩꯕ ꯍꯥ ꯀꯩꯕꯣ ꯊꯣꯏꯕ ꯅꯪ ꯍꯣꯔꯦꯟ ꯑꯩꯈꯣꯏꯗ ꯑꯝꯇ ꯂꯥꯛꯑꯣꯅꯦ ꯑꯩ ꯆꯠꯂꯒꯦꯀꯣ ꯑꯁ ꯉꯟꯇꯥꯅ ꯆꯣꯞꯄꯤꯍꯦ ꯆꯠꯂꯦ ꯍꯩꯃꯥ ꯕꯤꯀꯤ ꯑꯝꯇ ꯉꯥꯏꯈꯣꯃꯦ ꯕꯤꯀꯤ ꯍꯣ ꯈꯥꯝꯃꯨꯔꯅꯨ ꯑꯃꯁꯦ ꯉꯥꯎꯔꯕꯅꯤ ꯊꯥꯅꯤꯟ ꯍꯣꯔꯦꯟ ꯏꯃꯥꯅ ꯑꯝꯇ ꯂꯥꯛꯑꯣ ꯍꯥꯏꯕꯅꯦ ꯀꯩꯅꯣ ꯃꯥ ꯇꯧꯏꯁꯤꯕꯣ ꯊꯣꯏꯕ ꯅꯪ ꯑꯝꯇ ꯂꯥꯛꯑꯣꯕ ꯊꯣꯛꯂꯛꯑꯣꯕ ꯑꯁ ꯀꯩꯒꯤꯅꯣꯃꯦ ꯑꯁ ꯂꯥꯛꯑꯣꯕ ꯑꯝꯇ ꯂꯥꯛꯑꯣꯕ ꯀꯩꯅꯣ ꯃꯥ ꯇꯧꯏꯁꯤꯕꯣ ꯋꯥꯒ ꯑꯝꯇ ꯍꯥꯏꯅꯤꯡꯗꯦꯃꯤ ꯌꯥꯔꯣꯏ ꯑꯩ ꯑꯝꯇ ꯊꯣꯛꯈꯤꯒꯦ ꯆꯠꯂꯨꯔꯣ ꯑꯁ ꯂꯥꯛꯑꯣ ꯅꯪꯁꯤꯗꯤ ꯏꯕꯨꯡꯉꯣ ꯃꯤꯃꯤ ꯅꯪ ꯅꯣꯏ ꯆꯦ ꯅꯤꯡꯉꯣ ꯉꯥꯏꯍꯥꯛ ꯐꯝꯃꯨꯀꯣ ꯇꯥꯆꯧ ꯅꯪꯒꯤ ꯆꯥꯅꯕ ꯈꯔ ꯁꯦꯝꯃꯛꯀꯦ ꯍꯣꯏ ꯇꯥꯆꯧ ꯀꯩꯗꯧꯔꯒꯦ ꯃꯦ ꯁꯦ ꯊꯥꯗꯣꯛ ꯉꯟꯇꯥꯅ ꯆꯣꯞꯄꯦꯅꯦ ꯆꯣꯞꯇ꯭ꯔꯗꯤ ꯀꯩꯅꯣ ꯌꯥꯝ ꯉꯥꯡꯉꯦꯕ ꯆꯣꯞꯄꯛꯈꯤꯅꯤ ꯁꯤ ꯄꯨꯝꯅꯃꯛꯁꯦ ꯃꯥꯒꯤ ꯊꯥꯅꯤꯜꯂꯕ ꯀꯩꯅꯣꯗꯣ ꯑꯩꯅ ꯃꯤꯃꯤꯗ ꯀꯩ ꯈꯜꯂꯤ ꯍꯥꯏꯁꯦ ꯃꯥ ꯂꯣꯏ ꯈꯪꯉꯤꯅꯦ ꯍꯥꯏꯕ ꯀꯩ ꯍꯥꯏꯗꯣꯏꯅꯣ ꯈꯪꯗ꯭ꯔꯦꯗ ꯑꯁ ꯊꯣꯏꯕ ꯊꯥꯅꯤꯡꯒꯨꯅꯕ ꯉꯝꯗꯧ ꯃꯥꯟꯗ꯭ꯔꯦ ꯏꯗꯤ ꯏꯀꯥꯏꯍꯦ ꯌꯥꯔꯦ ꯃꯥꯁꯨ ꯂꯣꯏ ꯈꯪꯉꯤꯅꯦ ꯂꯥꯎ ꯆꯥꯛ ꯆꯥ ꯆꯠꯃꯤꯟꯅꯔꯁꯤ ꯂꯥꯎ ꯌꯥꯔꯦꯏꯕꯨꯡꯉꯣ ꯏꯀꯥꯏꯔꯤꯉꯩꯁꯤꯗ ꯃꯣꯂꯣ ꯑꯃꯨꯛ ꯇꯩꯕꯤꯔꯛꯑꯅꯨ ꯑꯩ ꯆꯠꯂꯒꯦ ꯍꯣꯔꯦꯟꯅꯦ ꯊꯥꯅꯤꯟꯒ ꯑꯩꯈꯣꯏꯗ ꯂꯥꯛꯑꯣ ꯍꯣ ꯑꯗꯨꯗꯤ ꯆꯠꯂꯣ ꯉꯥꯡ ꯂꯩꯔꯅꯨ ꯉꯥ ꯊꯣꯡꯍꯧꯕꯅꯦꯕ ꯂꯣꯏꯔꯝ ꯇꯥꯔꯦ ꯆꯪꯉꯒꯦ ꯆꯠꯆꯔꯦ ꯆꯠꯂꯣ ꯃꯤꯃꯤ ꯁꯦ ꯅꯁꯥꯗꯣ ꯀꯟꯈꯠꯅꯕ ꯁꯤ ꯍꯥꯟꯅ ꯈꯔ ꯆꯥꯁꯤꯟꯁꯤꯀꯣ ꯇꯥꯆꯧ ꯑꯩꯁꯤꯕꯨ ꯅꯥꯕ ꯐꯔꯛꯈꯤꯗ꯭ꯔꯥ ꯇꯥꯆꯧ ꯑꯩꯅ ꯂꯣꯏꯅ ꯋꯥꯍꯜꯂꯦꯀꯣ ꯇꯥꯆꯧ ꯍꯥꯏ ꯑꯉꯥꯎꯕꯤꯁꯤꯗꯤ ꯀꯩꯒꯤ ꯐꯔꯣꯏꯗꯣꯏꯅꯣ ꯇꯥꯆꯧ ꯂꯩꯔꯤꯉꯩꯗ ꯏꯆꯟ ꯅꯥꯕ ꯌꯥꯄꯣꯠꯇꯦꯀꯣ ꯁꯦ ꯇꯥꯆꯧꯅ ꯐꯅꯕ ꯂꯥꯌꯦꯡꯗꯣꯏꯅꯤ ꯁꯤ ꯆꯥꯁꯤꯟꯁꯤ ꯃꯩ ꯈꯔ ꯊꯛꯁꯤꯀꯣ ꯅꯤꯡꯉꯣ ꯑꯩ ꯀꯩꯅꯣꯝꯇ ꯂꯧꯔꯨꯒꯦꯁꯦ ꯅꯪ ꯁꯤ ꯑꯝꯇ ꯇꯧꯕꯤꯔꯝꯃꯣ ꯁꯦ ꯃꯦꯃꯤ ꯉꯥꯏꯍꯥꯛꯇꯪ ꯂꯩꯔꯝꯃꯨꯀꯣꯅ ꯄꯣꯊꯥꯔꯝꯃꯨ ꯑꯩ ꯅꯣꯏ ꯇꯥꯆꯧ ꯃꯅꯥꯛꯇ ꯉꯥꯏꯍꯥꯛꯇꯪ ꯆꯠꯂꯨꯒꯦ ꯀꯣ ꯗꯥ ꯊꯥꯅꯤꯜ ꯗꯥ ꯊꯥꯅꯤꯜ ꯀꯩꯅꯣ ꯑꯗꯨꯃꯥꯏꯅ ꯇꯧꯏꯗꯤ ꯑꯉꯥꯡꯅ ꯈꯪꯈ꯭ꯔꯗꯤ ꯅꯨꯡꯉꯥꯏꯔꯔꯣꯏꯌꯦ ꯁꯦ ꯂꯥꯛꯑꯣ ꯄꯨꯟꯅ ꯆꯥꯛ ꯆꯥꯃꯤꯟꯅꯔꯁꯤ ꯅꯤꯡꯉꯣ ꯑꯩ ꯏꯆꯟꯒꯤ ꯄꯨꯟꯁꯤꯁꯦ ꯀꯟꯕ ꯉꯝꯒꯅꯤ ꯊꯥꯖꯗ꯭ꯔꯦ ꯅꯤꯡꯉꯣ ꯑꯩ ꯏꯆꯟꯒꯤ ꯄꯨꯟꯁꯤꯁꯦ ꯀꯟꯕ ꯉꯝꯒꯅꯤ ꯊꯥꯖꯗ꯭ꯔꯦ ꯅꯤꯡꯉꯣ ꯑꯩ ꯏꯆꯟꯒꯤ ꯄꯨꯟꯁꯤꯁꯦ ꯀꯟꯕ ꯉꯝꯒꯅꯤ ꯊꯥꯖꯗ꯭ꯔꯦ ꯅꯤꯡꯉꯣ ꯑꯩ ꯏꯆꯟꯒꯤ ꯄꯨꯟꯁꯤꯁꯦ ꯀꯟꯕ ꯉꯝꯒꯅꯤ ꯊꯥꯖꯗ꯭ꯔꯦ
ꯑꯩ ꯀꯩꯗꯧꯒꯗꯕꯅꯣ ꯈꯪꯗ꯭ꯔꯦ ꯅꯤꯡꯉꯣ ꯑꯩꯁꯨ ꯂꯩꯁꯤꯗꯤ ꯑꯩꯅꯁꯨ ꯏꯆꯟꯒꯤꯗꯃꯛꯇ ꯑꯉꯝꯕ ꯍꯣꯠꯅꯗꯣꯏꯅꯤ ꯑꯗꯣ ꯑꯉꯥꯡꯅ ꯈꯪꯈ꯭ꯔꯗꯤ ꯑꯃꯨꯛ ꯍꯦꯟꯅ ꯅꯨꯡꯉꯥꯏꯔꯔꯣꯏꯌꯦ ꯗꯥ ꯊꯥꯅꯤꯜ ꯋꯥꯔꯁꯨ ꯋꯥꯗꯕ ꯁꯥꯕ ꯇꯥꯕꯅꯤ ꯂꯥꯛꯑꯣ ꯆꯪꯉꯁꯤ ꯂꯥꯛꯑꯣ ꯐꯠꯖꯔꯦ ꯁꯤꯗꯤ ꯉꯁꯤꯗꯤ ꯐꯖꯅ ꯊꯣꯡꯃꯕ ꯇꯧꯔꯤꯁꯦ ꯌꯦꯡꯉꯨꯅꯦ ꯃꯃꯤꯡꯃꯛꯅ ꯊꯣꯡꯕ ꯀꯧꯁꯤꯜꯂꯦ ꯂꯨꯝꯗꯅꯒ ꯇꯧꯔꯤꯅꯤ ꯀꯔꯤ ꯑꯃꯨꯛ ꯊꯣꯡꯗꯣꯏꯅꯣ ꯃꯥꯅ ꯇꯧꯔꯤꯁꯤꯕꯣ ꯌꯦꯡꯒꯦꯀꯣ ꯃꯁꯦ ꯉꯁꯤꯗꯤ ꯀꯨꯝꯍꯩ ꯅꯨꯡꯉꯥꯏꯗꯧꯔꯤ ꯀꯩꯝ ꯂꯩꯇꯦ ꯉꯁꯤꯗꯤ ꯃꯈꯥꯁꯤꯗꯤ ꯐꯠꯖꯔꯦ ꯁꯤꯗꯤ ꯕꯣꯟ ꯁꯥꯟꯅꯕꯝꯗ ꯈꯔꯒ ꯁꯥꯎꯅꯤꯡꯉꯨꯅꯦ ꯃꯀꯣꯛꯁꯦ ꯊꯥꯗꯠꯂꯒ ꯌꯨꯡꯖꯟꯒꯦ ꯌꯥꯝꯈ꯭ꯔꯦꯅꯦ ꯃꯤ ꯌꯦꯟꯁꯤ ꯇꯧꯔꯤꯁꯤ ꯀꯩꯅꯣ ꯃꯥꯅ ꯀꯩꯅꯣ ꯃꯥ ꯇꯧꯔꯤꯁꯤꯕꯣ ꯑꯩꯈꯣꯏ ꯌꯦꯜꯂꯨꯐꯝꯁꯤꯗ ꯑꯩꯅ ꯉꯍꯥꯟꯗꯒꯤ ꯌꯦꯟ ꯃꯥꯡꯉꯦ ꯇꯧꯔꯤꯁꯤꯗꯤ ꯃꯥ ꯁꯣꯏ ꯑꯣꯏꯔꯝꯒꯅꯤ ꯈꯪꯅꯤꯕ ꯉꯁꯤꯗꯤ ꯑꯉꯥꯡ ꯃꯇꯤꯛ ꯈꯪꯍꯟꯒꯦꯀꯣ ꯅꯨꯡꯉꯥꯏꯅꯤꯕ ꯍꯣꯏ ꯀꯅꯥꯅꯣ ꯑꯗꯨꯗ ꯇꯧꯔꯤꯗꯣ ꯃꯤ ꯌꯦꯜꯂꯨꯐꯝꯗꯨꯗ ꯌꯦꯜꯂꯨꯝꯃꯤꯔꯣ ꯑꯦꯔꯥ ꯀꯩꯗꯧꯅꯣꯕ ꯊꯣꯝꯕꯒ ꯊꯣꯝꯃꯣꯏꯗ ꯃꯁꯤ ꯑꯉꯥꯡꯁꯥꯅ ꯊꯣꯝꯖꯤꯜꯂꯝꯃ ꯂꯣꯏꯔꯦ ꯋꯥꯇꯥꯁꯦ ꯌꯥꯝ ꯍꯥꯎꯇꯦꯕ ꯀꯩ ꯍꯧꯖꯤꯛꯀꯤꯗꯣ ꯗꯥꯕꯤꯛꯀꯤ ꯑꯩꯗꯤ ꯁ꯭ꯋꯥꯏꯗ ꯍꯨꯔꯥꯟꯕ ꯍꯦꯛ ꯂꯥꯛꯄꯗꯨꯗ ꯑꯩꯗꯤ ꯍꯨꯔꯥꯟꯕ ꯃꯥꯜꯂꯨꯔꯦ ꯁꯤꯗ ꯍꯨꯔꯥꯟꯕ ꯂꯥꯛꯑꯦꯕ ꯄꯥꯏ ꯊꯥꯗꯔꯛꯇꯅ ꯍꯨꯔꯥꯟꯕ ꯀꯥꯏꯅ ꯆꯠꯂꯣ ꯅꯃꯤꯡ ꯀꯥꯎꯅꯤ ꯑꯁ ꯅꯞꯇꯅꯕ ꯕꯤꯠꯀ ꯂꯩꯇꯦ ꯅꯨꯡꯉꯥꯏꯅꯤꯕ ꯉꯁꯤꯗꯤ ꯊꯣꯡꯕ ꯅꯪ ꯊꯣꯡꯒꯦꯕ ꯑꯁ ꯑꯩꯅ ꯅꯨꯡꯇꯤꯒꯤ ꯗꯥ ꯊꯥꯅꯤꯜ ꯎꯅꯕ ꯂꯥꯛꯏꯁꯤꯕꯨ ꯃꯤꯅ ꯀꯩ ꯍꯥꯏꯔꯝꯗꯣꯏꯖꯥꯠꯅꯣ ꯍꯣꯏꯗ ꯗꯥ ꯊꯥꯅꯤꯜꯅ ꯌꯥꯕꯤꯔꯗꯤ ꯑꯩꯒꯤꯗꯤ ꯂꯣꯏ ꯌꯥꯔꯦ ꯑꯁꯤꯃꯨꯛ ꯂꯩꯔꯝꯃꯤꯅꯤ ꯀꯩꯃꯨꯛ ꯍꯥꯏꯔꯛꯇꯣꯏꯖꯥꯠꯅꯣ ꯇꯟꯈ꯭ꯔꯦꯗ ꯒꯥꯔꯤꯅ ꯆꯥꯎꯕ ꯏꯍꯦꯟꯒꯩ ꯇꯧꯔꯤꯁꯦ ꯆꯦꯜꯍꯧꯔꯒꯦ ꯗꯥ ꯊꯥꯅꯤꯜ ꯑയ്ꯌꯥ ꯗꯥ ꯊꯥꯅꯤꯜ ꯉꯥꯏꯈꯨꯋꯣ ꯉꯥꯏꯈꯣꯃꯦ ꯗꯥ ꯊꯥꯅꯤꯜ ꯉꯥꯏꯈꯣ ꯍꯥꯏꯕꯅꯦ ꯅꯪꯕꯣ ꯑꯁꯨꯌꯥꯝ ꯑꯅꯝ ꯀꯜꯂꯤꯁꯦ ꯀꯔꯤꯒꯤꯅꯣ ꯁꯤꯕꯣ ꯃꯁꯤ ꯅꯨꯄꯥꯁꯦ ꯗꯥ ꯊꯥꯅꯤꯜ ꯀꯩꯗꯧꯔꯒꯦ ꯃꯤꯅꯤꯡꯊꯤꯕꯤ ꯗꯥ ꯊꯥꯅꯤꯜ ꯀꯥꯏ ꯆꯠꯇꯣꯏꯅꯣ ꯅꯤꯡꯊꯤꯕꯤ ꯁꯨꯝ ꯂꯥꯛꯑꯝꯃꯤꯔꯣ ꯑꯩꯕꯨꯗꯤ ꯊꯕꯛ ꯑꯃ ꯆꯠꯀꯦꯅ ꯊꯣꯛꯂꯛꯄꯅꯤ ꯑꯗꯣ ꯀꯥꯏꯗꯅꯣꯕ ꯃꯔꯨ ꯑꯣꯏꯕ ꯊꯕꯛꯂꯕ ꯑꯩ ꯀꯩꯅꯣꯝꯇ ꯍꯥꯏꯒꯦ ꯇꯧꯕꯅꯦ ꯍꯧꯔꯦꯅ ꯃꯥꯒꯤ ꯍꯧꯅꯕꯤꯁꯦ ꯑꯃꯨꯛ ꯉꯁꯤꯗꯤ ꯀꯩꯅꯣꯝ ꯍꯦꯛꯇ ꯍꯥꯏꯖꯜꯂꯒꯦ ꯗꯥ ꯊꯥꯅꯤꯜ ꯀꯩꯗꯧꯔꯒꯦ ꯀꯩ ꯈꯜꯂꯤꯅꯣꯕ ꯊꯕꯛ ꯁꯨꯕ ꯆꯠꯀꯦ ꯇꯧꯕꯅꯤ ꯅꯤꯡꯊꯤꯕꯤ ꯊꯦꯡꯉꯦ ꯅꯪ ꯉꯥꯏꯍꯥꯛ ꯂꯩꯍꯧꯀꯣ ꯑꯩ ꯆꯠꯂꯒꯦ ꯉꯥꯏꯈꯨꯋꯣ ꯀꯩ ꯂꯩꯔꯒꯦ ꯅꯤꯡꯊꯤꯕꯤ ꯅꯪ ꯊꯕꯛꯇꯣ ꯇꯣꯛꯑꯣ ꯆꯠꯂꯨꯔꯅꯨ ꯌꯥꯔꯣꯏ ꯀꯩꯅꯣ ꯃꯤ ꯊꯕꯛ ꯂꯥꯛꯀꯅꯤ ꯍꯥꯏꯈ꯭ꯔꯦ ꯑꯗꯨ ꯑꯣꯏꯔꯁꯨ ꯊꯕꯛꯇꯣ ꯁꯨꯗꯣꯏꯗꯣ ꯁꯨꯔꯣꯅꯨ ꯑꯩ ꯁꯦꯜ ꯄꯤꯔꯒꯦꯕ ꯑꯗꯨꯒ ꯉꯁꯤꯒꯤꯗꯩ ꯅꯦꯛꯆꯔꯒꯦ ꯑꯉꯥꯡꯁꯦ ꯁꯦꯜ ꯌꯥꯝ ꯄꯥꯏꯔ ꯃꯥꯜꯂꯦꯗ ꯋꯥꯁꯣꯏ ꯉꯥꯡꯅꯣ ꯊꯦꯡꯉꯦ ꯆꯠꯂꯒꯦ ꯅꯪ ꯉꯥꯏꯗꯣꯏꯗꯣ ꯉꯥꯏꯌꯣꯀꯣ ꯍꯣ ꯑꯩꯅ ꯉꯥꯏꯔꯤꯁꯦ ꯅꯪꯅꯦ ꯅꯪ ꯃꯥꯅ ꯑꯃꯨꯛ ꯗꯤꯃꯥꯟ ꯁꯥꯗꯅ ꯅꯨꯄꯤꯅ ꯂꯨꯝꯕ ꯂꯥꯛꯏꯁꯦ ꯍꯔꯥꯎꯒꯦꯗꯤ ꯍꯥꯏꯗꯗꯅ ꯍꯣ ꯌꯥꯔꯦ ꯑꯩ ꯆꯠꯂꯒꯦꯀꯣ ꯅꯪ ꯉꯥꯏꯗꯣꯏꯗꯣ ꯐꯖꯅ ꯉꯥꯏꯍꯧꯔꯣ ꯀꯌꯥꯗ ꯎꯁꯤꯠꯇ꯭ꯔꯤꯅꯣꯕ ꯃꯥꯏꯁꯦ ꯑꯩꯅ ꯑꯉꯥꯡ ꯑꯣꯏꯕꯁꯤꯗ ꯇꯧꯔꯤꯅꯦꯕ ꯃꯤ ꯑꯉꯥꯡꯁꯨ ꯅꯨꯡꯁꯤꯕ ꯃꯁꯛ ꯈꯪꯉꯦꯕ
ꯍꯣꯏꯗ ꯍꯌꯦꯡꯁꯨ ꯂꯥꯛꯀꯦ ꯑꯄꯪꯕꯒꯤ ꯃꯔꯜ ꯑꯁꯦꯡꯕꯅ ꯆꯥꯏ ꯑꯗꯨꯅꯤ ꯊꯣꯝꯕꯅ ꯊꯣꯝꯕꯕꯨ ꯁꯣꯏꯌꯦꯕ꯭ꯔꯣ ꯐꯖꯅ ꯊꯣꯝꯗꯜꯂꯒꯦ ꯅꯤꯡꯊꯤꯕꯤ ꯃꯁꯛꯁꯤꯒ ꯅꯪ ꯀꯅꯥ ꯉꯥꯏꯔꯝꯃꯤꯅꯣ ꯑꯩ ꯎꯅ ꯂꯥꯛꯑꯝꯃꯤꯔꯣ ꯅꯪ ꯑꯩ ꯉꯥꯏꯔꯝꯃꯤꯔꯕ ꯑꯩꯅ ꯉꯁꯥꯏꯅ ꯈꯪꯉꯕꯅꯦꯕ ꯅꯪꯅ ꯑꯩ ꯉꯥꯏꯔꯝꯃꯤꯁꯦ ꯑꯩꯈꯣꯏ ꯇꯥꯆꯧꯅ ꯑꯃꯨꯛ ꯄꯥꯈꯣꯟ ꯁꯤꯖꯤꯜꯂꯛꯇꯅꯕ ꯑꯗꯣ ꯅꯪ ꯁꯥꯎꯔꯅꯨ ꯇꯥꯊꯣꯝꯕ ꯅꯪ ꯑꯇꯥꯟꯁꯨ ꯌꯥꯝ ꯀꯥꯏꯔꯤꯁꯦ ꯀꯔꯤꯒꯤꯅꯣꯕ ꯃꯨꯠꯀ ꯂꯣꯏ ꯁꯦꯒꯥꯏꯔꯦ ꯍꯦꯔꯥ ꯅꯤꯡꯊꯤꯕꯤ ꯃꯤ ꯑꯩꯁꯨ ꯄꯥꯈꯪꯅꯤ ꯅꯪꯁꯨ ꯂꯩꯁꯥꯕꯤ ꯃꯆꯥꯅꯤ ꯏꯕꯥꯏꯅꯤꯁꯦ ꯂꯩꯀꯥꯏꯅ ꯂꯣꯏ ꯆꯥꯅꯩꯌꯦꯅ ꯂꯣꯏ ꯍꯥꯏꯅꯩ ꯅꯪ ꯇꯥꯗ꯭ꯔꯕ ꯀꯅꯥ ꯍꯥꯏꯅꯣ ꯃꯈ꯭ꯌꯥꯇꯣ ꯁꯦꯠꯀꯦꯅꯦ ꯇꯥꯊꯣꯝꯕ ꯐꯥꯒꯤ ꯇꯧꯅꯨ ꯑꯩ ꯆꯠꯂꯒꯦ ꯉꯥꯏꯈꯣꯏ ꯁꯦ ꯍꯣꯔꯦꯟ ꯊꯣꯡꯒꯥꯟꯗ ꯐꯠ ꯊꯣꯛꯂꯛꯑꯣꯕ ꯅꯣꯏ ꯕꯥ ꯊꯦꯡꯅꯔꯗꯤ ꯅꯨꯡꯉꯥꯏꯇꯦꯕ ꯁꯦ ꯅꯪ ꯇꯥꯊꯣꯝꯕꯅ ꯂꯩꯔꯛꯏꯕ ꯍꯥꯎꯔꯗꯝꯅꯤ ꯑꯩꯅ ꯂꯨꯝꯃꯛꯄ ꯀꯨꯏꯔꯕꯅꯤ ꯍꯧꯔꯦꯅꯦ ꯀꯥꯂꯦꯖꯥꯒ ꯃꯈꯟꯒꯗꯣ ꯅꯣꯏꯗ ꯐꯠ ꯆꯥꯖꯅꯤꯡꯗꯦ ꯀꯥꯏꯗꯦ ꯌꯦꯟꯅꯁꯨ ꯈꯪꯗꯦ ꯊꯤꯟꯕꯤꯔꯛꯀꯅꯣ ꯇꯥꯊꯣꯝꯕ ꯅꯪ ꯉꯥꯏꯍꯥꯛ ꯂꯩꯍꯧꯀꯣ ꯑꯩ ꯆꯠꯂꯦ ꯉꯥꯏꯈꯣ ꯅꯤꯡꯊꯤꯕꯤ ꯉꯥꯏꯈꯣ ꯍꯥꯏꯕ ꯅꯤꯡꯊꯤꯕꯤ ꯑꯁ ꯃꯉꯥꯎ ꯊꯤꯈ꯭ꯔꯕ ꯑꯉꯥꯡꯅꯤ ꯑꯁꯤꯗꯕꯨ ꯅꯨꯡꯁꯤꯔꯣꯏ ꯀꯃꯥꯏ ꯌꯥꯗꯣꯏꯅꯣ ꯍꯣꯏꯗꯦꯍꯦ ꯅꯨꯡꯁꯤꯒꯦ ꯍꯥꯎꯔꯅꯤ ꯁꯤꯗꯤ ꯇꯤꯟꯒ ꯑꯃꯨꯛ ꯇꯥꯈꯤꯗꯅꯕ ꯑꯩꯅ ꯋꯥꯅ ꯊꯣꯡꯉꯒ ꯑꯁꯣꯝꯗꯅ ꯅꯨꯡꯉꯥꯏꯅ ꯈꯥꯎꯗꯣꯏꯅꯤꯅꯦ ꯈꯔ ꯀꯣꯊꯔꯒꯦ ꯑꯩ ꯍꯥꯟꯅ ꯑꯃ ꯍꯦꯛꯇ ꯆꯥꯍꯧꯔꯒꯦ ꯍꯥꯎꯔꯅꯤꯍꯦ ꯑꯁ ꯍꯣꯠꯅꯖꯕ ꯌꯥꯔꯦ ꯑꯩꯅ ꯋꯥꯅ ꯊꯣꯡꯉꯒ ꯑꯁꯣꯝꯗꯅ ꯈꯥꯎꯗꯣꯏꯅꯤꯅꯦ ꯍꯣꯏꯗꯦꯍꯦ ꯆꯤꯡꯗꯅ ꯁꯤꯖꯔꯅꯤ ꯍꯥꯎꯔꯦꯍꯦ ꯑꯁ ꯄꯨꯔꯦ ꯍꯧꯔꯁꯤ ꯅꯣꯏ ꯑꯅꯤꯗꯤ ꯌꯥꯝ ꯆꯥꯁꯟꯒꯅꯨꯀꯣ 이씨. 하오래. 따오 도문낭지 야이네. 가이네 노디 강디. 하오래. 톰바. 낭기시부 시행노디 렉분이고. 마네미 렉터디 아이까지 후랄락두이노 아직 다이 다자대. 시무사로 실내경 빠따나. 야래 이봉어 능 잡이요 하이디 아이 좀 자저기 자자. 어이 아와무자 리만딜 나르시에르네 시도레 부시 하 톰바. 낭 와타시 그놈 똑똑이다. 아이부 징리징리해. ꯑꯗꯨ ꯅꯨꯡꯂꯦ ꯋꯥꯔꯤꯁꯨ ꯅꯨꯡꯉꯥꯏꯔꯤ ꯅꯤꯡꯉꯣꯜ ꯋꯥꯐꯝꯁꯤ ꯀꯝꯗꯧꯁꯦꯕ ꯑꯩꯒꯤ ꯋꯥꯗꯤ ꯑꯩꯈꯣꯏ ꯄꯦꯅꯣ ꯈꯔ ꯇꯧꯕꯤꯕ ꯑꯩꯗꯤ ꯅꯤꯡꯉꯣꯜꯁꯦ ꯐꯥꯔꯁꯤꯁꯨ ꯍꯦꯛꯇ ꯐꯥꯗꯧ 에이 파브디 버티 에이디 달리고 톰바 낭제 아이기 미라 타닌기 미라 아이 강제 아이는 셀피베데기 타닌 헨크가 그이노 ꯑꯩꯒꯤ ꯋꯥꯗꯤ ꯅꯤꯡꯉꯣꯜꯁꯦ ꯑꯩꯈꯣꯏ ꯏꯇꯥꯎ ꯅꯣꯡꯂꯩꯒꯤ ꯑꯣꯏꯕ ꯏꯇꯥꯎ ꯅꯣꯡꯂꯩꯒꯤ ꯃꯆꯨꯝꯁꯨ ꯑꯩꯈꯣꯏꯅ ꯈꯔ ꯆꯥ ꯐꯪꯖꯕ
ꯁꯤ ꯃꯉꯥꯏꯔꯦ ꯀꯩꯅꯣ ꯅꯣꯡꯂꯦ ꯐꯥꯒꯤ ꯅꯠꯇꯦ ꯄ꯭ꯂꯥꯟ ꯑꯃ ꯇꯧꯅꯕ ꯇꯧꯁꯦ ꯃꯥꯒꯤ ꯊꯥꯅꯤꯜꯂꯕ ꯑꯉꯥꯡꯗꯨꯅ ꯑꯩꯈꯣꯏꯗ 우시다 ꯌꯥꯄꯣꯟꯇꯦꯅꯦ ꯑꯩꯁꯦ ꯃꯤꯅ 우시ꯗꯕꯁꯨ ꯌꯥꯗꯦ ꯅꯣꯏꯒꯤ ꯄꯦꯟꯅꯕ ꯑꯩꯅ ꯇꯧꯕꯅꯤ ꯑꯩꯒꯤ ꯄꯦꯟꯅꯕꯁꯨ ꯅꯣꯏꯅ ꯇꯧꯒꯗꯕꯅꯤ 시기 와리제 스파이를 사나봐야지 거나 사나지까 누가 파무고 아이 현장 고다르게 봐 시도이 짱그러게 따농래 따농래 ꯅꯪ ꯁꯦꯕꯣꯛꯇꯣ ꯂꯩꯇ꯭ꯔꯣ ꯅꯪ ꯁꯦꯕꯣꯛꯇꯨꯅ ꯑꯩ ꯌꯦꯟ ꯑꯃ ꯄꯨꯔ ꯆꯠꯈ꯭ꯔꯦꯅꯦ ꯑꯗꯨ ꯂꯧꯒꯦ ꯂꯥꯛꯏꯅꯦ ꯑꯩ ꯀꯔꯤꯕ ꯌꯦꯟ ꯄꯨꯔꯦꯕ ꯂꯩꯔꯩ ꯅꯠꯇ꯭ꯔꯣ ꯍꯥꯏꯁꯦ ꯀꯥꯏꯗꯤ ꯂꯩꯕꯅꯣ ꯍꯨꯔꯥꯟꯈ꯭ꯔꯤꯅꯤ ꯑꯩꯅ ꯈꯜꯂꯦꯕ ꯃꯍꯥꯎꯁꯤ ꯀꯩꯅꯣꯝ ꯇꯧꯋꯦꯅ ꯑꯣꯏꯔꯝꯃꯅꯦꯁꯦ ꯉꯁꯥꯏ ꯈꯪꯉꯝꯅꯤ ꯅꯅꯥ ꯅꯪ ꯌꯦꯟꯗꯣ ꯇꯥꯅꯣꯡ ꯂꯩ ꯁꯦꯜ ꯑꯣꯏꯅ ꯄꯤꯔꯒꯦ ꯇꯥꯔꯕ ꯁꯥꯎꯅꯨ ꯀꯣꯏ ꯍꯥꯏꯒꯦ 따농래 ꯑꯩ ꯁꯥꯎꯗꯤ ꯁꯥꯎꯅꯤꯡꯉꯝꯅꯤꯀꯣ ꯑꯗꯣ ꯁꯥꯎꯔꯣꯏꯒꯦꯕ ꯂꯨꯄꯥ 500 ꯄꯤꯔꯛꯑꯣ ꯅꯅꯥ ꯑꯗꯨꯗꯤ ꯅꯪ ꯍꯌꯦꯡ ꯑꯌꯨꯛꯇꯣ ꯑꯩꯈꯣꯏꯗ ꯂꯥꯛꯑꯣꯕ ꯉꯝꯃꯔꯣꯏ ꯋꯥꯊꯤ ꯇꯧꯅꯨꯀꯣ 따농래 ꯑꯩꯗꯤ ꯑꯩꯈꯣꯏ ꯕꯥ ꯍꯥꯏꯗꯣꯛꯀꯅꯤ ꯍꯥꯏꯁꯤꯅꯤ ꯑꯁ ꯃꯤꯒꯤ ꯑꯉꯥꯡꯅꯦꯅ ꯅꯤꯡꯉꯝꯃꯣꯏ ꯇꯧꯔꯗꯅ ꯁꯦꯟꯄꯥꯏꯗ ꯇꯧꯅꯦꯕ ꯁꯦ ꯆꯠꯂꯣ ꯌꯥꯔꯦꯀꯣ 따농래 ꯅꯪꯁꯦ ꯐꯗꯤ ꯐꯩꯌꯦ ꯑꯗꯣ ꯌꯦꯟꯗꯣ ꯇꯥꯊꯣꯡꯅ ꯍꯨꯔꯥꯟꯈꯤꯕꯗꯣ ꯑꯅꯥꯕꯅꯦꯕ ꯌꯣꯟ ꯁꯤꯠꯇ꯭ꯔꯕ ꯑꯗꯣ ꯍꯧꯖꯤꯛꯇꯤ ꯁꯤꯠꯂꯦ ꯆꯠꯂꯒꯦ 따농래 ꯑꯗꯣ ꯍꯥꯎꯅ ꯆꯥꯍꯧꯔꯣ ꯑꯁ 이따 ꯅꯣꯡꯂꯦ ꯑꯉꯥꯡꯅ ꯅꯩꯔꯝꯃꯦ ꯑꯩꯈꯣꯏꯗꯒꯤꯗꯤ ꯁꯤꯡꯕꯁꯦ ꯑꯉꯥꯡꯅ ꯌꯥꯝ ꯍꯦꯜꯂꯝꯃꯦꯗ ꯃꯥꯏ ꯊꯣꯝꯕꯅ ꯇꯧꯗꯨꯅ ꯀꯌꯥꯝ ꯖꯨꯒꯣꯠ ꯆꯥꯗꯣꯏꯅꯣ ꯃꯁꯤ ꯂꯩꯔ ꯆꯥꯔꯗꯤ ꯍꯥꯎꯗꯝꯅꯦꯕ ꯁꯤ ꯃꯍꯥꯎꯁꯤ ꯌꯥꯗꯦꯕ 비키니네 시디 헤이스 에일루 모르게 마이 호나 비동 또 오더나봐 카라가 나오래 ꯀꯩꯅꯣ ꯑꯃꯝꯕꯁꯤꯗ ꯇꯧꯔꯤꯁꯤꯅ ꯊꯣꯝ ꯃꯥꯟꯈ꯭ꯔꯦꯗ ꯃꯥꯒꯤꯁꯦ ꯑꯩ ꯂꯥꯛꯄꯁꯤꯗ ꯂꯣꯠꯄ ꯁꯣꯏꯗꯅ ꯑꯣꯏꯔꯝꯒꯅꯤꯕ ꯃꯁꯤ ꯅꯩꯒꯦꯀꯣ ꯉꯁꯤꯗꯤ 에이스 솜도 좀 락슬리 아마 레이레 솜도 이따 찔러오게다 ꯍꯦ ꯉꯥꯏꯈꯣ ꯍꯥꯏꯕꯅꯦ ꯍꯦꯛ ꯆꯦꯟꯕꯗꯅꯦ ꯀꯗꯥꯏ ꯂꯩꯒꯦ ꯑꯣ ꯍꯦꯛ ꯆꯦꯟꯕꯗꯅꯦ ꯅꯪ ꯁꯤꯅ ꯊꯣꯝꯃꯛꯀꯗꯣꯏꯅꯤ ꯂꯥꯛꯑꯣ ꯑꯩꯅ ꯂꯥꯛꯑꯣ ꯍꯥꯏꯁꯤꯅꯤꯀꯣ ꯀꯥꯈꯠꯂꯛꯎꯀꯣ ꯅꯠꯇ꯭ꯔꯗꯤ ꯅꯪ ꯁꯤꯅ ꯊꯣꯝꯗꯣꯏꯅꯤꯀꯣ ꯑꯩꯕꯨ ꯍꯨꯔꯥꯟꯕ ꯇꯥꯍꯜꯂꯝꯕ ꯉꯥꯏꯈꯣꯕ ꯏꯇꯥꯎ ꯏꯕꯨꯡꯉꯣ ꯑꯩꯅ ꯐꯥꯒꯤ ꯇꯧꯔꯒ ꯅꯪ ꯅꯨꯡꯉꯥꯏꯅꯤꯕ ꯅꯪ ꯀꯥꯔꯛꯀꯦꯕ ꯅꯪ ꯅꯨꯡꯗꯣ ꯑꯝꯇ ꯊꯝꯃꯣꯕ ꯌꯥꯔꯣꯏ ꯍꯥꯟꯅ ꯀꯥꯔꯣ ꯑꯩ ꯁꯥꯎꯔꯛꯀꯅꯤꯀꯣ ꯅꯠꯇ꯭ꯔꯗꯤ ꯊꯣꯝꯃꯛꯀꯅꯤꯀꯣ ꯃꯤꯅ ꯀꯥꯔꯛꯀꯦ ꯍꯥꯏꯔꯒ ꯉꯥꯄ꯭ꯔꯨꯝ ꯇꯥꯜꯂꯝꯕꯅꯦꯕ 이씨 ngapung kaina 시네해 낭주디바 떠오노 하이바 두아나 이부나 마탈amba 나비키야 kaina ꯉꯁꯥꯏ ꯍꯨꯔꯥꯟꯗꯦ ꯍꯥꯏꯔꯒ ꯍꯧꯖꯤꯛ ꯑꯃꯨꯛ ꯄꯨꯟꯗꯅ ꯂꯩꯔꯝꯃꯤꯁꯦ ꯀꯃꯥꯏꯅ ꯇꯧꯏꯕ ꯃꯨꯛꯅꯥꯒ ꯁꯥꯟꯅꯗꯅ ꯊꯣꯡ ꯂꯣꯏꯍꯧꯔꯕꯅꯦ ꯃꯍꯥꯎ ꯌꯦꯡꯉꯨꯔꯣ ꯌꯦꯟꯗꯣ ꯑꯅꯥꯕꯅꯦ ꯑꯩꯕꯨꯗꯤ ꯁꯦꯟ ꯐꯪꯉꯦ hojiki to kariba
ꯃꯁꯤ ꯉꯥꯏꯗ ꯇꯕꯤꯀꯤꯌꯥ ꯍꯦ ꯃꯁꯤ ꯉꯥꯏꯗ ꯍꯥꯜꯒꯦ ꯇꯕꯤꯀꯤꯌꯥ ꯄꯨꯔꯥ ꯀꯩꯅꯣꯝꯅꯤ ꯁꯤꯗꯤ ꯌꯦꯟꯁꯨ ꯑꯅꯥꯕ ꯑꯣꯏ ꯂꯩꯔꯝꯃꯕ ꯍꯌꯦꯡꯗꯤ ꯈꯪꯅꯤꯌꯦꯕ ꯅꯤꯡꯉꯣꯜ ꯇꯨꯝꯃꯕꯣ ꯅꯪꯕꯣ ꯇꯨꯝꯗ꯭ꯔꯤꯗ ꯊꯥꯅꯤꯜ ꯐꯤ ꯁꯥꯔꯝꯕꯅꯦ ꯑꯦ ꯊꯦꯡꯉꯦ ꯄꯣꯊꯥꯔꯣ ꯅꯁꯥ ꯋꯥꯍꯟꯒꯅꯨꯀꯣ ꯑꯗꯣ ꯏꯆꯜꯗꯤ ꯇꯨꯝꯈ꯭ꯔꯕꯣ ꯇꯨꯝꯈ꯭ꯔꯦ ꯅꯤꯡꯉꯣꯜ ꯅꯪꯒ ꯋꯥꯔꯤ ꯁꯥꯟꯅꯔꯒ ꯋꯥꯈꯜꯁꯦ ꯈꯔ ꯐꯩ ꯏꯊꯟꯇ ꯂꯩꯔꯒꯗꯤ ꯋꯥꯈꯜꯁꯦ ꯄꯣꯊꯥꯐꯝ ꯈꯪꯗꯦ ꯐꯔꯦ ꯊꯦꯡꯉꯦ ꯅꯪꯁꯨ ꯄꯣꯊꯥꯔꯣ ꯑꯃꯨꯛ ꯐꯤ ꯁꯥ ꯂꯩꯔꯝꯅꯤ ꯇꯨꯝꯃꯨꯀꯣ ꯊꯝꯃꯒꯦ ꯉꯥꯏꯈꯨꯑꯣ ꯀꯩꯗꯧꯔꯒꯦ ꯍꯌꯦꯡꯗꯣ ꯀꯩꯊꯦꯜꯗ ꯑꯝꯇ ꯆꯠꯃꯤꯟꯅꯧꯁꯦꯕ ꯑꯩꯗꯣ ꯂꯪ ꯑꯝꯇ ꯂꯧꯒꯦꯕ ꯆꯠꯃꯤꯟꯅꯧꯁꯤꯀꯣ ꯍꯣ ꯍꯣ ꯄꯣꯊꯥꯔꯣꯀꯣ ꯊꯝꯃꯒꯦ ꯍꯣꯏ ꯑయ్ꯌꯥ ꯗꯗꯥ ꯀꯩꯗꯧꯔꯒꯦ ꯃꯤꯃꯤ ꯁꯥꯏꯀꯜ ꯌꯥꯗ꯭ꯔ ꯃꯥꯜꯂꯦ ꯆꯥꯛ ꯂꯥꯝꯕ ꯀꯥꯟꯗ ꯑꯗꯨꯗꯤ ꯈꯣꯡꯅ ꯆꯠꯂꯁꯤꯔꯥ ꯗꯗꯥ ꯑꯩ ꯀꯨꯝꯃꯧꯔꯥ ꯗꯗꯥ ꯆꯥꯛ ꯂꯥꯝꯃꯦ ꯃꯤꯃꯤ ꯑꯗꯨꯗꯤ ꯈꯣꯡ ꯆꯠꯁꯤ ꯂꯥꯎ ꯍꯣꯏ ꯗꯗꯥ 미미, 와라보. 와래 다다. 농사점 사이에 짝삼 라메. 미미, 다다 백도 빨비게 필요. 다다 낭 와니에. 비로세 백도. 미미, 라오. 따쩌, 가이드 레게. 미미 따서 뭐 반달래来来 ꯗꯥ ꯊꯥꯅꯤꯜ ꯑꯁꯤꯗꯒꯤ ꯐꯤ ꯑꯃ ꯌꯦꯡꯃꯤꯟꯅꯧꯁꯤꯔꯥ ꯍꯣꯏ ꯍꯣꯏ ꯀꯩ ꯂꯧꯁꯤꯒꯦ ꯏꯕꯦꯝꯃ ꯀꯩ ꯂꯧꯁꯤꯒꯦ ꯏꯕꯨꯡꯉꯣ ꯐꯤ ꯑꯃꯇ ꯌꯦꯡꯒꯦ ꯇꯧꯕꯅꯦ ꯏꯅꯦ ꯌꯦꯡꯉꯣ ꯌꯦꯡꯉꯣ ꯅꯤꯡꯉꯣ ꯅꯪ ꯁꯤꯗ ꯌꯦꯡꯉꯝꯃꯨꯀꯣ ꯗꯥ ꯊꯥꯅꯤꯜ ꯊꯣꯛꯑꯁꯤꯔꯥ ꯑꯄꯥꯝꯕ ꯌꯥꯎꯗ꯭ꯔꯦꯕ ꯀꯩꯊꯦꯜ ꯆꯠꯂꯒꯨꯝꯁꯦ ꯍꯥꯏꯔꯣ ꯑꯗꯨꯗꯤ ꯌꯨꯝ ꯍꯟ ꯇꯥꯕꯅꯤꯅꯦ ꯗꯥ
ꯗꯥ ꯊꯥꯅꯤꯜ ꯉꯥꯏꯍꯥꯛꯇꯪ ꯂꯩꯔꯝꯃꯨꯀꯣ ꯑꯩ ꯄꯣꯠ ꯑꯃ ꯀꯥꯎꯔꯦꯕ ꯉꯥꯏꯍꯥꯛꯇꯪ ꯆꯠꯁꯦ ꯂꯥꯛꯑꯣ ꯊꯦꯡꯉꯦꯍꯦ ꯍꯧꯖꯤꯛꯐꯥꯎ ꯍꯜꯂꯛꯇ꯭ꯔꯤꯁꯤꯕꯨ ꯉꯥꯏꯈꯣ ꯅꯤꯡꯉꯣꯜꯗꯣ ꯆꯠꯈꯤꯀꯣ ꯆꯠꯈꯤꯃꯤ ꯁꯦ ꯃꯣꯏ ꯑꯅꯤꯗ ꯆꯠꯈꯤꯕꯗꯨꯗ ꯅꯠꯇꯦ ꯑꯩꯅ ꯎꯍꯧꯔꯤꯁꯦ ꯑꯩꯈꯣꯏ ꯏꯅꯦ ꯑꯅꯥꯕ ꯑꯃ ꯍꯣꯁꯄꯤꯇꯥꯜꯗ ꯂꯩꯗꯅ ꯑꯗꯨꯒꯤ ꯃꯅꯥꯛꯇ ꯆꯠꯂꯨꯕꯗꯁꯨ ꯊꯦꯡꯅꯔꯛꯏꯅꯦꯃꯤ ꯍꯥ ꯍꯣꯁꯄꯤꯇꯥꯜꯗ ꯑꯗꯨꯁꯨ ꯃꯕꯥꯅꯤ ꯑꯁ ꯋꯥꯈꯜꯗꯣ ꯑꯝꯇ ꯐꯈꯤꯅꯣꯃꯤ ꯃꯆꯟꯅꯨꯄꯤꯒꯤ ꯑꯣꯏꯔꯝꯕꯁꯨ ꯌꯥꯏꯗꯅ ꯃꯆꯟꯅꯨꯄꯤꯒꯤ ꯑꯣꯏꯔꯁꯨ ꯊꯥꯅꯤꯟꯗꯣ ꯃꯇꯣꯝꯇ ꯆꯠꯄ ꯌꯥꯏꯗꯅ ꯀꯔꯤꯒꯤꯅꯣ ꯃꯥꯅ ꯅꯤꯡꯉꯣꯜ ꯄꯨꯔꯤꯗꯣ ꯅꯨꯡꯂꯦ ꯂꯥꯛꯑꯦꯍꯦ ꯑꯗꯣ ꯅꯪ ꯐꯖꯅ ꯍꯥꯏꯅꯧꯀꯣ ꯑꯩꯗꯤ ꯎꯗ꯭ꯔꯤꯉꯩ ꯀꯟꯕꯩ ꯋꯥꯅꯤ ꯃꯤ ꯎꯔꯗꯤ ꯑꯩ ꯍꯩꯅꯗꯦꯕ ꯑꯁꯦ ꯊꯥꯅꯤꯜ ꯍꯥꯏꯕ ꯑꯉꯥꯡꯁꯦ ꯃꯆꯤꯡ ꯑꯃ ꯇꯧꯕꯅꯤꯀꯣ ꯆꯠꯊꯣꯛꯑꯗ ꯇꯥꯅꯤꯡꯗꯕ ꯋꯥ ꯑꯩ ꯇꯧꯈꯤꯌꯨ ꯑꯁ ꯅꯤꯡꯉꯣꯜ ꯅꯪ ꯑꯝꯇ ꯉꯥꯏꯈꯣ ꯊꯥꯅꯤꯜ ꯅꯪꯗꯤ ꯆꯠꯂꯣ ꯇꯥ ꯅꯣꯡꯂꯦ ꯀꯩ ꯍꯥꯏꯒꯦ ꯑꯗꯨꯝ ꯍꯥꯏꯔꯛꯑꯣ ꯑꯩꯈꯣꯏ ꯕꯕꯥꯗꯤ ꯌꯨꯝꯗ ꯂꯩꯍꯧꯕꯅꯦ ꯑꯦ ꯑꯩꯗꯤ ꯅꯣꯏ ꯄꯥꯕꯗꯤ ꯀꯩꯗꯧꯗꯣꯏꯕ ꯅꯠꯇꯦ ꯅꯄꯥꯡꯕ ꯅꯠꯇꯦ ꯀꯩꯅꯣ ꯃꯤ ꯑꯉꯥꯡꯁꯤꯅ ꯍꯥꯏꯔꯤꯁꯤ ꯆꯨꯝꯗ꯭ꯔꯣ ꯅꯪꯗꯤ ꯃꯣꯏ ꯃꯄꯥꯒ ꯆꯦ ꯁꯥꯟꯅꯃꯤꯟꯅꯩꯗꯨꯗꯤ ꯑꯗꯨꯒꯤ ꯍꯥꯏꯖꯩꯅꯤ ꯀꯩꯅꯣ ꯆꯠꯊꯣꯛꯑꯦ ꯇꯥꯟ ꯆꯥꯗꯕ ꯅꯤꯡꯉꯣꯜ ꯅꯪꯒ ꯊꯥꯅꯤꯡꯒ ꯇꯣꯏꯅ ꯆꯠꯃꯤꯟꯅꯩꯁꯦ ꯃꯤ ꯌꯥꯝ ꯅꯥꯏꯀꯣ ꯇꯥꯅꯨꯡꯂꯦ ꯑꯩꯒ ꯆꯠꯃꯤꯟꯅꯔꯒ ꯀꯩꯗꯧꯔꯒꯦ ꯃꯤꯠ ꯅꯥꯔꯒ ꯍꯣꯁꯄꯤꯇꯥꯜꯗ ꯀꯣꯛ ꯌꯦꯡꯊꯣꯛꯄ ꯌꯥꯗ꯭ꯔꯣ ꯅꯤꯡꯉꯣ ꯆꯠꯁꯤꯂꯣ ꯈꯨꯗꯥꯡꯒ ꯄꯥꯏꯕꯤꯒꯦ ꯇꯧꯏꯅꯦ ꯉꯛ ꯌꯥꯝ ꯍꯥꯏꯒꯠꯂꯤꯅꯦ ꯅꯣꯡꯂꯩ ꯀꯅꯥꯅꯣ ꯍꯥꯏꯕꯁꯦ ꯈꯪꯍꯟꯕ ꯇꯥꯔꯦ ꯅꯤꯡꯉꯣ ꯊꯥꯅꯤꯜ ꯐꯖ ꯆꯠꯂꯣꯍꯦ ꯁꯥꯎꯌꯗꯦꯀꯣ ꯑꯩ ꯂꯩꯍꯧꯔꯦꯍꯦ ꯊꯣꯡꯕꯅ ꯈꯨꯄꯥꯛꯁꯤꯟ ꯊꯥꯖꯤꯜꯂꯛꯇꯅ ꯃꯤ ꯎꯗ꯭ꯔꯒꯅ ꯀꯟꯃꯣꯏ ꯇꯧꯔꯗꯅ ꯑꯗꯨꯒ ꯊꯥꯅꯤꯟ ꯎꯔꯒꯅ ꯂꯥꯟꯖꯗꯕꯒ ꯁꯥꯔꯗꯅ ꯅꯪ ꯆꯦꯞꯅ ꯌꯥꯟꯖꯜꯂꯗꯤ ꯆꯤꯡꯂꯤꯅꯤꯁꯦ ꯂꯥꯎ ꯆꯠꯁꯤ ꯂꯥꯎ ꯌꯨ ꯊꯧꯁꯤ ꯃꯤꯃꯤ ꯅꯣꯏ ꯇꯥꯆꯧ ꯂꯩꯇ꯭ꯔꯣ ꯂꯩꯔꯦ ꯗꯥꯕꯤꯀꯤ ꯀꯧꯊꯣꯔꯛꯀꯦ ꯑꯦ ꯀꯃꯥꯏꯅ ꯌꯨꯝꯗ ꯂꯩꯃꯤꯅꯣ ꯍꯥꯏꯁꯤꯕꯣ ꯑꯩꯕꯨ ꯍꯧꯖꯤꯛꯇ ꯂꯝꯕꯤꯗ ꯊꯦꯡꯅꯔꯝꯃꯤꯗ ꯃꯁꯛꯁꯤꯒ ꯇꯥꯆꯧ ꯂꯩꯇꯦ ꯈꯪ ꯂꯥꯛꯑꯒ ꯂꯩꯕ꯭ꯔꯥꯒ ꯍꯪꯖꯤꯟꯅꯗꯅ ꯅꯊꯟꯇ ꯂꯩꯍꯧꯔꯣꯏ ꯆꯪꯉꯒꯦ ꯉꯥꯏꯈꯣꯃꯦ ꯁꯦ ꯁꯤꯗ ꯐꯝ ꯂꯥꯎꯁꯦ ꯑꯩ ꯋꯥ ꯍꯥꯏꯒꯦꯕ ꯀꯩ ꯋꯥ ꯍꯥꯏꯗꯣꯏꯅꯣ ꯗꯥꯕꯤꯀꯤ ꯇꯥꯆꯧ ꯍꯜꯂꯛꯑꯗꯤ ꯆꯣꯞꯆꯅꯤꯀꯣ ꯀꯨꯏꯔꯛꯑꯣꯏ ꯍꯥꯏꯔꯝꯕꯅꯤ ꯅꯪꯕꯨ ꯊꯕꯛꯀ ꯇꯧꯔꯗꯅ ꯅꯕꯨꯡ ꯇꯧꯍꯜꯂꯨ ꯌꯥꯗ꯭ꯔꯣ ꯅꯪ ꯅꯥꯔꯗꯤ ꯑꯩ ꯋꯥꯏꯌꯦꯕ ꯇꯥꯆꯧ ꯍꯜꯂꯛꯑꯅꯦꯕ ꯍꯜꯂꯛꯈꯤꯔꯣꯏꯍꯦ ꯑꯩ ꯈꯪꯉꯦꯕ ꯊꯣꯏꯕꯒꯅꯦ ꯊꯕꯛ ꯑꯃ ꯆꯠꯅꯤꯅ ꯍꯥꯏꯔꯝꯕꯅꯦꯕ ꯑꯗꯣ ꯃꯤꯃꯤ ꯑꯩ ꯉꯁꯤꯗꯤ ꯋꯥ ꯑꯃ ꯍꯥꯏꯒꯦꯕ ꯊꯣꯏꯕ ꯌꯨꯝ ꯆꯪꯈꯤꯕ ꯌꯥꯗ꯭ꯔꯕꯅꯤꯅ ꯂꯩꯍꯧꯔꯒꯦꯀꯣ ꯍꯣꯔꯦꯟ ꯅꯣꯏ ꯇꯥꯆꯧ ꯅꯠꯇ꯭ꯔꯣ ꯅꯣꯏ ꯇꯥꯆꯧ ꯈꯣꯟꯖꯦꯜ ꯅꯠꯇ꯭ꯔꯣ ꯍꯧꯖꯤꯛꯀꯤꯗꯣ ꯃꯥꯅꯦ ꯗꯥꯕꯤꯀꯤ ꯀꯃꯥꯏꯅ ꯇꯧꯗꯣꯏꯕ ꯍꯩꯁ ꯀꯃꯥꯏꯅ ꯇꯧꯗꯣꯏꯕ ꯑꯩ ꯆꯦꯜꯂꯒꯦ ꯗꯥꯕꯤꯀꯤ ꯃꯅꯤꯡꯗ ꯕꯤꯀꯤ ꯉꯁꯤꯗꯤꯅ ꯆꯣꯞꯄ ꯁꯣꯏꯗ꯭ꯔꯦꯗꯅ ꯍꯩꯃꯥ ꯃꯤꯃꯤ ꯀꯩꯅꯣ ꯅꯪ ꯑꯗꯨ ꯇꯧꯔꯝꯃꯤꯗꯨꯕꯣ ꯇꯥꯆꯧꯅ ꯑꯗꯨꯝ ꯄꯣꯊꯥꯔꯒ ꯂꯩꯌꯣꯅ ꯍꯥꯏꯔꯒ ꯉꯁꯤꯗꯤ ꯁꯣꯏꯗ꯭ꯔꯦꯗꯅ ꯇꯥꯆꯧ ꯇꯧꯍꯧꯔꯒꯦ ꯄꯤꯔꯛꯑꯣꯁꯦ ꯀꯗꯥꯏ ꯁꯤꯁꯦ ꯆꯍꯨꯝꯗ ꯊꯝꯃꯝꯃꯣꯀꯣ ꯇꯥꯆꯧꯅꯦ ꯁꯤ ꯂꯣꯏꯁꯤꯜꯂꯝꯃ ꯆꯪꯉꯒꯦ ꯍꯣꯏ ꯇꯥꯆꯧ 미미! 미미! 쟤! 이장게 들어오게! 쟤! 그 스토리 쟤! 미미! ꯑꯩ ꯁꯣꯔꯍꯣꯟꯕ ꯌꯥꯝꯅ ꯋꯥꯏꯌꯦ ꯇꯥꯆꯧ 쟤! 이장게 스토리! 따서올래 시디! 봐, 나 아이고 넌 때문에 들어. 이젠 너 나봐 오래. 가리 부를 나 없다. 미미. ꯇꯥꯆꯧ ꯑꯩ ꯂꯩꯇ꯭ꯔꯗꯤ ꯌꯥꯝ ꯋꯥꯍꯧꯔꯅꯤꯀꯣ ꯇꯥꯆꯧ ꯀꯩꯅꯣ ꯍꯥꯏꯗꯨꯕꯨ ꯏꯆꯥ. 이장게 스토리. 쟤!
तासौनो हॉस्पिटल पुदोइने चल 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 कहीं नंग तैसे पूछा चल aku lagi cek tak sono hostan putu ini cek lah aku lagi cek Dabiki aina heng wai lagi drasu akoi ta jauh se kerasi nabi ko ꯑꯗꯣ ꯃꯤꯃꯤ ꯅꯪꯕꯨ ꯑꯩ ꯋꯥꯈꯜꯒ ꯑꯝꯇ ꯈꯟꯗ꯭ꯔꯕ akoi ta jaugi mamandabadabu aidi kai khandoi ba kem khande da tasau kana yang leo kana ada tasau na doino nang tasau bunung sidrabo cha like paro bacho tasau tahoroge base ta chao ai torage base ta chau do ngasai thabak chalubagi waramani ba haima yarne haba tasau tahoroge ko nang like pa thoroba hore loira harage ko adu ta chao handa yauksangi ai kai lebi doino isan gi bu kai lewa haino leide habro isan gi di tasau no leituini ta chao adu bura puriyam ta lebiyo ba ho ho hantak ne thabak ki select phongba ne noi che ningol ga chat leminaro yare ko hoi ta chao se hugolo Mimi kayo nang tawisibo nang mo ijisi hoy na narase ayon daine se ichila abane se nangki yauksangi puri daibado ichena layraklabane nang lelaroidro Vicky ꯅꯪꯅꯒ ꯑꯩꯈꯣꯏꯗ ꯂꯩꯔꯒ ꯅꯀꯣꯛꯇꯒ ꯍꯪꯒꯄꯥꯟꯒꯤ ꯐꯤ ꯑꯃꯒ ꯀꯨꯞꯄꯒ ꯐꯤꯒ ꯁꯨꯔꯗꯤ ꯑꯁ ꯋꯥ ꯍꯥꯏꯁꯤꯅꯤ Dabiki ngasi mirujaba yawniko akhoi ta chawga tinaraga engonda chance ka lawdana ꯑꯗꯣ ꯃꯤꯃꯤ ꯅꯪꯕꯨ ꯑꯩ ꯅꯨꯡꯁꯤꯗ꯭ꯔꯕ ꯅꯪꯅꯒ ꯑꯩꯈꯣꯏꯗ ꯂꯩꯔꯗꯤ ꯅꯕꯨꯡꯗꯒ ꯑꯩꯅ ꯏꯕꯥꯏ ꯀꯧꯗꯣꯏꯅꯤꯅꯦ ꯑꯁ ꯈꯪꯗ꯭ꯔꯦꯗ ꯑꯩꯒꯤ ꯋꯥꯈꯜꯁꯦ ꯏꯊꯟꯗ ꯄꯪꯅꯨꯡꯗ ꯅꯨꯡꯉꯥꯏꯕ ꯑꯩꯒꯤ ꯋꯥꯈꯜ ꯃꯤꯃꯤ
ꯐꯔꯃꯅꯤ ꯑꯗꯨꯏꯗꯤ ꯗꯥꯕꯤꯀꯤ ꯋꯥꯈꯜꯗꯣ ꯆꯥꯝꯊꯣꯛꯑꯕꯅꯤꯅ ꯅꯨꯡꯁꯤꯕ ꯍꯦꯟꯒꯠꯂꯝꯃꯅꯤ Dada, cuma ba? Cuma adudi cilamu itu. Hoi dada. Mimi, nang catanin bra, dada calo lake. Thagi dada. Adudi le muko, dada calo lake. Kini jauh deh. Mama halak pengair gitu. Mimi, kini su jamana su am teleram deda. Korean mama halak gue na thaj ko. Mama na kaithin dah halak pada ngamuk laya kani haram bado. Hoi dada, adi mama na kaithin dagi ngamuk laya kani hai. Adudi dada laya ko aja ko. Mama lah Dada ngai ko. Mama, isang ke sapu laya pro. Lady, isa ke sapu lady. Mama. Ada pula pro. Lady, isa ke su sapu lady. Mama. Lao. Mama, mai ke saputi. Se. Isa ke sapu se. Dada ka ne. Samina si ko. Dada ka phajana samino ko. Dada se. Dada ibani samina si. Ai be ma. Amta ko. Wari imta sakisi. Ngarang chula I thengna de. Dada. Isa nupa na su tame. Ai su halakpada mangairi. Dada gida lake khanjaram libani. Wahai duni ari be ma. Lakta bini ai ngasi lai se. Matam jam lingna sinu nu pane ai se. Se khadu ge hangada lak je mate ma mangi. Ai be ma. Sen to kam dok sike. Ibungo. Nang nasa nupi se puraga ne changa mu chalo. Mama changa ge ko. Dada, handa ki jahi simatang di ngai bi kho. Makhoi mapagi aroiba phiroi simatang di loiraga. Nasa na phanaba sinjara age tada. Yari be ma. Modo ingai bangam roi. Nangi nu padro le ngi di yaitho lakudra. Ngasi somo. Natragana nang ju fanana hawari. Kainu yung madana. Sen tamam na chu marang kar kansida. Yare tada. Wadu makha birano. Wagi wa chumna haibiu. Aduguma wangang sangangdu sijina birakano. Mi bu shel khara toli haiduna. Adu ushitaba. Oh! Dada. Adumaina to kana haige. Ha? Adumaina to kana haige. Nang suna pagi manakta sakro. Nang na tawrise karino haibane. Dada. Sawi baya deko. Angang na soy ki boy rangani. Khangni dana noi. Ibon kana no khangan ge. Na khoina leri bi yumse. Aina kari to kiyong. Dada. Khangni dana noi. Khangni. Dada. Ima ibungo. Ima lale. Ima na mi kadang makada lairubana. Imana isabu pukre. Imagi ibungo. Matungda anong natauba yade ko. Mama. Moina mama da tinangang gudo. Ay nungay tiyo mama. Imagi ibungo.
Mama, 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 chắc là mi chắc lôi đi bộ. lôi đi. Nabung koro chusu. Mama zak thira magi. Ôi Mama. Che. Hinjang hairake se. Charo. Mama, Mama susah sih. Mama su sahurase. Mama dine ko na charage. Noi charamuko. Mama di thabak mayam do amuk to loisalukigi. Hoi mama. Mimi se. Dada sih. Dada haura. Hawi. Kanano? Mimi, nang chak char mo ko. Pai Dada. Mama. Ibong Kibema. Ima papong nagtanungan nila ko. Matang ima pong naliram na pati. Nabong nagtang mahalaw ko. Dathani, yamin na sukhan gano, lao, changase. Ningo, aigi waraw matanda, nang naigidam ulipi. Adugo ningo, ay nihinglib sa kanagi wakaldar. Aigi manglan uijaran bijan baso. Bubikre. Imay papa na magtadok to na sa kraga. Ay ni kanagi wakaldar hingani. Dathanil, ay laysidi. Dathanil gidamaktani, ay nahinglise. Ningo. Aigi amata ngairaba manglandi. Nangni. Nangsu ibu thadok tu na chakhinu ko. Yengune, kayari kuire. Ay na mabuta na risha. Noy na habzungam de. Noy na ngami ba habu. Ay mo de sa pa. Sikatani. As. Hemandra do dia. Ay to gise. Ay to mani gaino. Tawi, nana pajan tawi. Naming naga thom bagok sila. Amana muk thom. Eh. Namay na kana nang thong re. O na ne. Maning kai hanubi am leibado. Mi hanubiduna nungsina thamjariba nganudugo puran ba changui. Nang aduda hanubiduna uboi udaboy chai langakbada pandanaba thaibada sambandha khele. Tu, asigi oramne se. Ai ngasai simram. Yare. No jo helmalle. Mi numito khongpa mama cha hodo bai wani. Aina haisini. Madoge hanu bido. Magi nganu do amuk tangdi haisini. Khangni wa. Noi wari dum dileko. Alai tu. Ngasi dia na bahino. Noi kana ngamni. Nang na no pa khara thokpa male. Ngasi di nang hairo da na. Ai ngasai khangamni si tawni je. Ai haige se nupa na bo. Fajan ta bahino ko. Amuk ki khini. Ningon am tangai ko. Nang yam pongi je kaigino. Ha, nang na khoi itaw nong leida asan thawai dri je kaigino. Kaino, ay di kanamtada thawaidaba laiti. Lekai ibung noina dumaina tawraga kanana usitoino. He, wayang anu. Kupana pai thajalakdana. Eh. Kaino sinang jawai saisina.
ꯌꯥꯅꯕ ꯍꯥꯏꯅꯧ ꯍꯥꯏꯔꯒ ꯁꯥꯎꯅꯕ ꯑꯣꯏꯅ ꯍꯥꯏꯖꯤꯜꯂꯕ꯭ꯔꯥ ꯈꯪꯄꯣꯠꯇꯦꯗ ꯑꯩ ꯆꯠꯂꯒꯦ ꯑꯩꯉꯣꯟꯗ ꯍꯌꯦꯡꯒ ꯌꯦꯠꯄꯤꯒꯅꯨ ꯂꯩꯀꯥꯏꯅ ꯆꯜꯅ ꯆꯦꯅꯤ ꯈꯟꯕꯤꯌꯨ ꯑꯦ ꯀꯔꯤ ꯑꯩꯈꯣꯏꯕꯨꯅ ꯂꯩꯀꯥꯏ ꯅꯕꯨꯡꯅꯦꯕ ꯑꯗꯨꯒ ꯊꯥꯅꯤꯜꯅ ꯀꯅꯥ ꯑꯩꯒꯤ ꯃꯔꯝ ꯍꯪꯂꯤꯕꯅ ꯀꯔꯤꯒꯤ ꯑꯗꯨꯒ ꯃꯥꯒꯤ ꯂꯝ ꯊꯠꯂꯤꯕꯅ ꯀꯩꯒꯤ ꯍꯣꯏ ꯁꯦꯜ ꯄꯤꯔꯒ ꯅꯦꯛꯄ ꯍꯨꯏ ꯉꯁꯤꯗꯤ ꯉꯁꯤ ꯑꯣꯏꯔꯦ ꯃꯇꯨꯡ ꯑꯃꯨꯛ ꯇꯧꯔꯗꯤ ꯅꯣꯏ ꯑꯣ ꯐꯩ ꯐꯩ ꯅꯣꯏ ꯑꯩꯉꯣꯟꯗ ꯁꯤꯡꯅꯔꯦ ꯐꯩ ꯐꯩ ꯀꯅꯥꯅ ꯀꯔꯤꯅꯣ ꯍꯥꯏꯕꯗꯣ ꯌꯦꯡꯅꯕ ꯇꯥꯔꯦꯗꯅ ꯊꯥꯅꯦ ꯅꯤꯡꯉꯣ ꯆꯠꯂꯣ ꯆꯠꯂꯣ ꯂꯩꯀꯥꯏ ꯃꯁꯦꯜꯅꯦ ꯈꯨꯠ ꯊꯥꯅꯔꯒ ꯐꯖꯗꯦ ꯆꯠꯂꯣ ꯆꯠꯁꯤ ꯂꯥꯛꯑꯣ ꯑꯩꯉꯣꯟꯗ ꯁꯤꯡꯅꯔꯕ ꯌꯦꯡꯉꯨ ꯌꯦꯡꯉꯨ ꯑꯩꯅ ꯀꯩꯗꯧꯔꯒꯦ ꯍꯥꯏꯕꯗꯣ ꯅꯃꯤꯠ ꯊꯤꯠꯅ ꯌꯦꯡꯉꯨ ꯉꯁꯤ ꯐꯥꯎꯕꯗ ꯑꯩꯉꯣꯟꯗ ꯁꯤꯡꯅꯔꯤꯕ ꯃꯤ ꯈꯨꯗꯤꯡꯃꯛ ꯑꯩꯅ ꯂꯦꯝꯅ ꯊꯥꯗꯦ ꯍꯥꯏꯕꯁꯦ ꯅꯣꯏ ꯀꯥꯎꯔ ꯃꯥꯜꯂꯦ ꯐꯩ ꯐꯩ ꯅꯪꯕꯨ ꯑꯩꯅ ꯅꯨꯡꯇꯤꯒꯤ ꯁꯥꯏꯀꯜꯁꯤꯗ ꯂꯧꯕ ꯂꯥꯛꯏꯁꯦ ꯅꯪꯕꯨ ꯋꯥꯈꯟꯒ ꯑꯝꯇ ꯈꯟꯗ꯭ꯔꯃꯦ ꯀꯩ ꯋꯥꯈꯜ ꯈꯟꯗꯣꯏꯅꯣ ꯗꯥꯕꯤꯀꯤ ꯑꯁ ꯑꯝꯇ ꯉꯥꯏꯈꯣꯗ ꯑꯝꯇ ꯉꯥꯏꯈꯣꯁꯦ ꯗꯥꯕꯤꯀꯤ ꯀꯩꯗꯧꯔꯒꯦ ꯈꯣꯡꯅ ꯆꯠꯂꯁꯤꯁꯦ ꯀꯩꯒꯤꯅꯣ ꯗꯥꯕꯤꯀꯤ ꯑꯩ ꯋꯥ ꯈꯔ ꯍꯥꯏꯒꯦꯕ ꯑꯁ ꯗꯥꯕꯤꯀꯤ ꯁꯤꯗꯤ ꯂꯥꯛꯑꯣꯍꯦ ꯆꯠꯁꯤ ꯂꯥꯛꯑꯣ ꯃꯤ ꯁ꯭ꯀꯨꯜ ꯍꯜꯂꯛꯄꯒꯤ ꯋꯥꯔꯀꯥꯟꯁꯤꯗ ꯑꯗꯣ ꯃꯤꯃꯤ ꯅꯪꯕꯨ ꯑꯩ ꯋꯥꯈꯟꯒ ꯑꯝꯇ ꯈꯟꯗ꯭ꯔꯕ ꯑꯩꯈꯣꯏ ꯇꯥꯆꯧꯒꯤ ꯃꯃꯥꯟꯅꯕꯗꯕꯨ ꯑꯩꯗꯤ ꯀꯩ ꯈꯟꯗꯣꯏꯕ ꯀꯩꯝ ꯈꯟꯗꯦꯗ ꯑꯁ ꯌꯥꯔꯣꯏꯗ ꯑꯗꯨꯗꯤ ꯃꯤꯃꯤ ꯅꯪꯁꯦ ꯋꯥꯈꯟ ꯌꯥꯝ ꯇꯥꯗꯦꯕꯁꯦ ꯋꯥꯈꯟ ꯇꯥꯎꯏꯕꯁꯦ ꯑꯣ ꯅꯍꯥꯟ ꯗꯥꯕꯤꯀꯤꯅ ꯐꯤ ꯁꯨꯕꯤꯌꯨ ꯍꯥꯏꯕꯗꯨꯔꯣ ꯑꯗꯨꯒꯤꯕꯨ ꯑꯩ ꯍꯌꯦꯡ ꯁꯟꯗꯦ ꯅꯨꯃꯤꯠꯇ ꯁꯨꯕꯤꯒꯦꯁꯦ ꯑꯁ ꯅꯪ ꯅꯕꯨꯡꯒ ꯇꯤꯟꯅꯔꯝꯗꯗꯤꯅꯦ ꯏꯕꯥꯅꯤ ꯅꯥꯟꯅ ꯀꯣꯏꯅꯔꯝꯃꯗꯕꯅꯤ ꯗꯥꯕꯤꯀꯤ ꯑꯉꯥꯡꯗ ꯑꯗꯨꯒꯨꯝꯕ ꯇꯝꯕꯤꯅꯨꯀꯣ ꯅꯪ ꯑꯩꯈꯣꯏ ꯇꯥꯆꯧ ꯇꯥꯔꯗꯤ ꯁꯥꯎꯖꯖꯅꯤ ꯃꯕꯨꯡ ꯇꯤꯟꯅꯔꯒ ꯃꯆꯟꯅꯨꯄꯤ ꯂꯨꯝꯕꯒꯤ ꯁꯥꯎꯔꯣꯍꯦ ꯃꯥꯁꯨ ꯈꯪꯕꯅꯦ ꯑꯩꯅ ꯁꯨꯝ ꯏꯕꯥꯏ ꯑꯣꯏꯕꯒꯤ ꯔꯦꯁꯄꯦꯛ ꯇꯧꯕꯤꯕꯒꯤ ꯋꯥꯅꯤ ꯗꯥꯕꯤꯀꯤ ꯑꯗꯣ ꯑꯩ ꯑꯉꯥꯡ ꯑꯣꯏꯔꯤꯕ ꯍꯌꯦꯡ ꯂꯩꯁꯥꯕꯤ ꯐꯥꯔꯀꯥꯟꯗ ꯍꯥꯏꯌꯣꯕ ꯗꯥꯕꯤꯀꯤ ꯅꯪꯁꯦ ꯅꯨꯡꯗꯤ ꯅꯨꯡꯁꯤꯌꯦꯕꯀꯣ ꯑꯗꯣ ꯑꯩ ꯑꯉꯥꯡ ꯑꯣꯏꯔꯤꯕ ꯊꯣꯏꯕ ꯊꯥꯅꯦ ꯅꯪ ꯀꯥꯏ ꯂꯩꯒꯦ ꯑꯩꯈꯣꯏꯅꯤ ꯊꯕꯛ ꯑꯝꯇ ꯆꯠꯇ ꯌꯥꯗ꯭ꯔꯦꯍꯦ ꯑꯃꯗꯣ ꯑꯝꯇ ꯎꯅꯁꯦ ꯍꯥꯏꯈꯤꯕꯅꯦꯕ ꯑꯝꯇ ꯆꯠꯂꯨꯁꯦ ꯌꯨꯝꯗ ꯂꯩꯌꯦ ꯐꯔꯦ ꯂꯧ ꯍꯣꯏ ꯂꯥꯛꯑꯒꯦ ꯍꯣꯏ ꯂꯥꯛꯑꯣ ꯂꯥꯛꯑꯣ ꯊꯝꯃꯒꯦꯀꯣ ꯑꯦ ꯅꯤꯡꯉꯣꯜꯅꯤꯅꯦ ꯅꯤꯡꯉꯣꯜ ꯗꯥ ꯊꯥꯅꯤꯜ ꯀꯩꯗꯧꯔꯝꯃꯤꯅꯣ ꯌꯨꯝꯗ ꯂꯩꯕ꯭ꯔꯣ ꯂꯩꯌꯦ ꯊꯣꯏꯕꯅ ꯊꯥꯖ ꯎꯅꯕ ꯆꯠꯃꯤꯟꯅꯧꯁꯦꯅ ꯂꯣꯏꯁꯤꯟꯒꯦ ꯇꯧꯔꯝꯕꯅꯤ ꯅꯪꯉꯣꯟꯗꯁꯨ ꯍꯥꯏꯒꯦ ꯈꯜꯂꯝꯕꯅꯤ ꯅꯪꯅ ꯀꯣꯜ ꯇꯧꯁꯤꯜꯂꯛꯄꯅ ꯍꯥꯟꯅ ꯑꯁ ꯑꯩꯅꯗꯤ ꯃꯔꯨꯞꯀꯤ ꯄꯩꯁా ꯂꯧꯕ ꯆꯠꯃꯤꯟꯅꯧꯁꯦ ꯍꯥꯏꯒꯦ ꯇꯧꯔꯒ ꯉꯁꯤꯗꯤ ꯃꯔꯨꯞꯇꯣ ꯑꯩꯉꯣꯟꯗ ꯐꯥꯎꯔꯛꯑꯦ ꯍꯥꯏꯌꯦ ꯑꯗꯨ ꯂꯧꯔꯗꯤ ꯁꯨꯝ ꯀꯩꯅꯣꯝꯃ ꯈꯜꯂꯤꯕ ꯏꯁ ꯀꯩ ꯈꯜꯂꯤꯕ ꯑꯩꯗꯤ ꯊꯣꯏꯕꯗꯁꯨ ꯍꯣꯏ ꯍꯥꯏꯗꯣꯛꯈ꯭ꯔꯦ ꯀꯃꯥꯏ ꯇꯧꯅꯤ ꯑꯗꯨ ꯑꯣꯏꯔꯒꯅ ꯑꯩꯈꯣꯏ ꯂꯥꯡꯂꯦꯟꯒ ꯆꯠꯂꯁꯨ ꯆꯠꯂꯒꯦ ꯗꯥ ꯊꯣꯏꯕꯗꯣ ꯑꯃꯨꯛ ꯅꯨꯡꯉꯥꯏꯔꯣꯏꯕ ꯑꯗꯣ ꯍꯣꯔꯦꯟ ꯍꯜꯂꯛꯄꯗ ꯑꯩꯈꯣꯏꯔꯣꯝꯗ ꯂꯥꯛꯑꯣ ꯍꯤꯟꯖꯥꯡ ꯄꯨꯈꯣꯕ ꯑꯩ ꯊꯣꯡꯒꯥꯜꯗ ꯂꯩꯔꯝꯒꯦꯕꯀꯣ ꯍꯣꯏ ꯐꯔꯦ ꯑꯗꯨꯗꯤ ꯑꯩ ꯑꯝꯇ ꯂꯣꯏꯁꯤꯜꯂꯨꯈꯤꯒꯦꯀꯣ ꯑꯗꯣ ꯍꯣꯔꯦꯟ ꯍꯜꯂꯛꯄꯒ ꯍꯥꯏꯔꯛꯎꯀꯣ ꯊꯝꯃꯒꯦ ꯍꯣꯏ ꯗꯥ ꯊꯥꯅꯤꯜ ꯑꯩꯈꯣꯏ ꯄꯥꯕ ꯑꯗꯨꯅꯅꯦ ꯊꯕꯛ ꯊꯦꯡꯉꯦꯅ ꯊꯣꯛꯂꯛꯏꯗꯨꯕꯨ ꯆꯥꯛ ꯊꯣꯡꯉꯝꯅꯤ ꯏꯁꯧ ꯂꯥꯡꯖꯤꯜꯂꯛꯏꯅꯤꯅꯦ ꯊꯦꯡꯉꯗꯤ ꯉꯁꯥꯏ ꯂꯥꯛꯄ ꯀꯩꯗꯧꯒꯦꯕ ꯉꯥꯏꯕꯅ ꯑꯩ ꯉꯁꯥꯏꯗꯤ ꯉꯥꯏ ꯂꯩꯔꯦ ꯑꯗꯨꯒ ꯍꯧꯖꯤꯛꯇ ꯂꯥꯛꯑ ꯊꯦꯡꯉꯤ ꯍꯣ ꯑꯗꯨꯕꯨꯅꯦ ꯊꯦꯡꯉꯤꯉꯩꯗꯨꯗ ꯉꯥꯔꯤ ꯑꯃꯨꯛ ꯂꯩꯔꯝꯃꯣꯏꯌꯦ
ꯑꯦ ꯅꯪꯉꯣꯟꯗ ꯉꯥꯔꯤ ꯂꯩꯕ ꯆꯠꯍꯜꯂꯤꯕ ꯍꯣ ꯆꯠꯂꯨꯔꯦ ꯉꯥꯔꯤ ꯂꯩꯔꯤ ꯃꯐꯝꯗꯨꯗ ꯑꯃꯨꯛ ꯀꯌꯥꯝ ꯐꯔꯛ ꯇꯥꯒꯦꯗ ꯑꯃꯨꯛ ꯑꯩꯅ ꯍꯥꯟꯅ ꯀꯣꯏꯔꯝꯕ ꯅꯨꯄꯤꯗꯨ ꯑꯣꯏ ꯂꯩꯔꯝꯃꯤꯅꯦꯃꯦ ꯑꯩꯗꯤ ꯏꯀꯥꯏꯕꯣꯏ ꯀꯩꯕꯣꯏ ꯉꯥꯔꯤꯗꯣ ꯂꯧꯔ ꯂꯥꯛꯑꯦ ꯑꯗꯨꯒ ꯑꯩꯅ ꯌꯨꯝ ꯌꯧꯔꯀꯥꯟꯗ ꯌꯦꯡꯕꯗꯗꯤ ꯁꯦꯟ ꯑꯃꯨꯛ ꯄꯤꯔꯝꯗ꯭ꯔꯦꯗꯅ ꯌꯥꯔꯦ ꯈꯗꯥꯡ ꯊꯥꯗꯠꯂꯦꯔꯅꯨ ꯆꯠꯂꯣ ꯂꯥꯛꯇ ꯂꯥꯛꯈꯤꯁꯅꯨ ꯈꯪꯅꯤꯕ ꯏꯇꯥꯎ ꯆꯪꯉꯨꯁꯤ ꯂꯥꯎꯗꯅ ꯌꯥꯔꯦ ꯆꯪꯕꯤꯔꯨꯔꯣ ꯅꯣꯏ ꯎꯅꯕꯗꯣ ꯑꯃꯨꯛ ꯌꯦꯡꯉꯝꯖꯔꯣ ꯋꯥꯔꯤꯗꯤ ꯐꯔꯦ ꯌꯥꯗ꯭ꯔꯕꯅꯤꯅ ꯑꯝꯇ ꯊꯦꯝꯃꯨꯈꯤꯒꯦ ꯆꯪꯉꯨꯔꯣ 타자 따브로 ꯑꯩꯗꯣ ꯀꯩꯅꯣ ꯑꯩꯗꯣ ꯀꯩꯗꯧꯔꯒꯦꯕ ꯍꯥ ꯑꯩꯗꯣ ꯀꯩꯗꯧꯔꯒꯦꯕ ꯂꯩꯍꯧꯔꯣ ꯅꯪ ꯆꯠꯂꯒꯦ ꯑꯩ ꯀꯩꯒꯤ ꯍꯣꯅꯦ ꯉꯁꯥꯏꯗꯒꯤꯗꯤ ꯅꯪ ꯂꯥꯛꯄ ꯉꯥꯏꯔꯝꯕ ꯂꯥꯛꯑꯕꯅꯤꯅꯅꯦ ꯆꯠꯂꯒꯦ ꯇꯧꯕ ꯑꯁ ꯅꯪ ꯁꯤꯗꯤꯕ ꯅꯤꯡꯉꯣ ꯅꯪꯕꯨ ꯆꯠꯂꯕꯣ ꯊꯣꯛꯂꯛꯇ ꯉꯥꯏꯔꯤ ꯗꯥ ꯊꯥꯅꯤꯜꯗꯤ ꯌꯧꯔꯕꯣ ꯌꯧꯔꯦ ꯉꯥꯏꯍꯥꯛ ꯑꯣꯏꯔꯦ ꯑꯗꯣ ꯑꯩ ꯊꯟꯗꯣꯏꯅ ꯆꯠꯂꯦ ꯏꯆꯟꯗꯣ ꯊꯕꯛ ꯑꯃ ꯆꯠꯅꯤꯅ ꯂꯩꯍꯧꯔꯦ ꯑꯗꯣ ꯗꯥ ꯊꯥꯅꯤꯜ ꯑꯩꯗꯣ ꯂꯝꯕꯤꯗ ꯆꯠꯂꯤꯌꯦ ꯐꯣꯟ ꯄꯥꯏꯕꯗꯣ ꯅꯨꯡꯉꯥꯏꯇ꯭ꯔꯦꯕ ꯊꯝꯃꯒꯦꯀꯣ ꯗꯥ ꯊꯥꯅꯤꯜꯁꯨ ꯐꯖꯅ ꯂꯩꯔꯣ ꯐꯔꯦ ꯊꯝꯃꯦꯀꯣ ꯍꯜꯂꯛꯄꯒ ꯍꯥꯏꯔꯛꯑꯣ ꯍꯣꯏ ꯗꯥ ꯊꯥꯅꯤꯜ ꯑꯗꯣ ꯁꯥꯎꯔꯅꯣꯕ ꯑꯩ ꯁꯨꯝ ꯁꯥꯎꯅꯤꯡꯉꯛꯇꯣꯔꯦ ꯅꯪ ꯀꯣꯟꯅ ꯎꯅꯔꯁꯦ ꯑꯩ ꯆꯠꯂꯒꯦ ꯑꯁ 타자 ꯍꯣꯏ ꯁꯥꯎꯔꯕꯅꯤ나 ꯆꯠꯇꯥꯔꯦꯗꯅ ꯂꯩꯍꯧꯔꯒꯦ ꯅꯪꯀꯣ ꯍꯟꯗꯣ ꯗꯥ ꯊꯥꯅꯤꯜ ꯆꯠꯂꯨꯈꯤꯒꯦ ꯑꯃꯗꯣ ꯑꯩꯅ ꯁꯥꯎꯖꯤꯜꯂꯝꯕꯅꯤ ꯆꯠꯂꯨꯈꯤꯒꯦꯀꯣ ꯍꯣ ꯆꯠꯂꯨꯔꯣ ꯆꯠꯄ ꯃꯥꯟꯅꯖꯔꯗꯅ ꯍꯩꯃꯥ ꯃꯊꯟꯗꯅꯦ ꯆꯠꯈ꯭ꯔꯤꯁꯦ ꯉꯁꯤꯒꯤ ꯇꯥꯟꯖꯥꯁꯦ ꯃꯥꯡꯍꯜꯂꯗꯤ ꯅꯣꯡꯂꯩ ꯅꯪ ꯃꯤꯡ ꯍꯣꯡꯈ꯭ꯔꯣ ꯍꯤꯡꯕꯩ ꯀꯥꯟꯅꯗ꯭ꯔꯦ ꯏꯇꯥꯎ ꯅꯣꯡꯂꯦ ꯅꯨꯄꯤ ꯃꯆꯥ ꯑꯃꯈꯛ ꯐꯥꯕ ꯋꯥ ꯑꯣꯏꯅ ꯇꯧꯔꯅ ꯀꯣꯛ ꯐꯥꯁꯤ ꯀꯩꯅꯣ ꯀꯩ ꯈꯜꯂꯤꯒꯦ ꯌꯥꯏ ꯑꯩꯒꯤꯗꯤ ꯅꯣꯏꯅ ꯍꯥꯏꯕꯗ ꯌꯥꯕ ꯃꯤꯅꯤ ꯑꯗꯣ ꯅꯣꯡꯂꯩ ꯅꯨꯡꯗꯥꯡꯗꯤ ꯃꯍꯤꯗꯣ ꯈꯔ ꯐꯖꯍꯟ ꯇꯥꯕ ꯑꯗꯨꯒꯤꯗꯤ ꯀꯩꯝ ꯈꯜꯂꯨꯅꯨ ꯑꯩꯅ ꯋꯥꯇꯅ ꯇꯧꯅꯤ ꯅꯣꯏꯅ ꯅꯤꯡꯉꯣꯟꯕꯨ ꯑꯩꯒꯤ ꯈꯨꯠꯇ ꯁꯤꯟꯅꯕ ꯉꯝꯃꯗꯤ ꯅꯣꯏꯒꯤ ꯑꯄꯥꯝꯕ ꯑꯩ ꯂꯣꯏ ꯇꯧꯒꯅꯤ ꯅꯣꯡꯂꯩ ꯑꯩ ꯂꯩꯁꯤꯗꯤ ꯏꯇꯥꯎꯒꯤꯗꯃꯛꯇꯅꯤꯅꯦ ꯑꯩ ꯂꯩꯁꯤ ꯑꯐꯕ ꯊꯕꯛ ꯇꯧꯕꯗꯗꯤ ꯈꯪꯗꯦ ꯐꯠꯇꯕ ꯊꯕꯛ ꯇꯧꯕꯗꯗꯤ ꯍꯩꯈ꯭ꯔꯕꯖꯥꯠꯅꯤ ꯀꯩꯅꯣ ꯊꯣꯝꯕ ꯅꯪꯒꯤ ꯋꯥꯁꯦ ꯑꯩꯉꯣꯟꯗ ꯀꯩꯝꯅꯦꯔꯣ ꯑꯁ ꯅꯠꯇꯦꯍꯦ ꯉꯥꯏꯈꯣ ꯑꯥꯏꯗꯤꯌꯥ ꯑꯃ ꯂꯩꯔꯤ ꯑꯩꯈꯣꯏ ꯈꯨꯜ ꯊꯪꯅꯕꯗꯅꯦ ꯅꯨꯄꯤ ꯐꯥꯕ ꯍꯩꯕ ꯅꯨꯄꯥ ꯑꯃ ꯂꯩꯌꯦ ꯃꯗꯨ ꯍꯦꯛꯇ ꯀꯧꯔꯁꯤ ꯅꯪꯅ ꯍꯥꯏꯗꯨꯕꯨ ꯍꯌꯦꯡ ꯃꯥꯅ ꯑꯃꯨꯛ ꯍꯥꯏꯗꯣꯔꯗꯤ ꯀꯝꯗꯧꯕ ꯑꯗꯨꯒꯤꯗꯤ ꯀꯩꯝ ꯈꯜꯂꯨꯅꯨ ꯑꯩ ꯇꯧꯒꯦ ꯀꯩꯗꯧꯔꯒꯦ ꯃꯥꯅ ꯑꯗꯨꯃꯥꯏꯅ ꯇꯧꯔꯗꯤ ꯀꯣꯛ ꯂꯣꯏꯁꯟꯒ ꯂꯣꯏ ꯀꯩꯅꯣ ꯃꯥꯅ ꯐꯥꯕ ꯅꯨꯄꯤ ꯑꯃ ꯐꯥꯎ ꯑꯝꯇ ꯁꯣꯏꯗ꯭ꯔꯤ ꯌꯥꯝ ꯅꯩꯕ ꯃꯤꯅꯤꯅꯦ ꯑꯗꯣ ꯁꯦꯜꯗꯤ ꯈꯔ ꯆꯥꯎꯋꯤ ꯁꯦꯜꯒꯤ ꯋꯥꯗꯤ ꯀꯩꯝ ꯈꯜꯂꯨꯅꯨ ꯐꯥꯕꯒꯤ ꯒꯥꯔꯤꯗꯤ ꯀꯝꯗꯧꯕ ꯑꯁ ꯑꯩꯅ ꯍꯥꯏꯁꯦ ꯄꯨꯔꯥ ꯑꯦꯛꯁꯄꯔꯠꯅꯦꯃꯦ ꯒꯥꯔꯤꯁꯨ ꯃꯥꯅ ꯑꯗꯨꯝ ꯄꯨꯔ ꯂꯥꯛꯑꯗꯧꯅꯦ ꯑꯩ ꯀꯣꯜ ꯇꯧꯒꯦ ꯍꯜꯂꯣ ꯊꯣꯝꯁꯥ ꯅꯪ ꯌꯥꯝ ꯊꯨꯅ ꯑꯝꯇ ꯂꯥꯛꯑꯣꯍꯦ ꯑꯅꯧꯕ ꯄ꯭ꯔꯣꯒ꯭ꯔꯥꯝ ꯂꯩꯔꯤ ꯅꯨꯄꯤ ꯐꯥꯕꯩꯅꯤ ꯊꯨꯏꯍꯦ ꯃꯤ ꯀꯌꯥꯅꯣ ꯐꯥꯗꯣꯏꯁꯦ ꯊꯣꯝꯕ ꯈꯨꯝꯃꯣꯗꯅ ꯅꯨꯄꯤ ꯃꯆꯥ ꯑꯃꯈꯛꯅꯤ ꯊꯣꯝꯁꯥ ꯅꯪ ꯁꯣꯏꯍꯟꯕꯗꯤ ꯌꯥꯗꯦꯀꯣ ꯑꯁ ꯅꯨꯄꯤ ꯃꯆꯥ ꯑꯃꯈꯛ ꯐꯥꯕꯕꯨ ꯋꯥ ꯑꯣꯏꯅ ꯇꯧꯔꯗꯅ ꯂꯥꯎ ꯆꯠꯁꯤ ꯑꯩꯉꯣꯟꯗꯅꯦ ꯃꯐꯝ ꯇꯥꯎ ꯅꯨꯄꯤ ꯐꯥꯕꯒꯤ ꯒꯥꯔꯤꯗꯤ ꯀꯗꯥꯏ ꯑꯩ ꯑꯣꯛꯇꯣ ꯌꯥꯎꯔꯤꯁꯤꯗꯤ ꯁꯤꯗ ꯉꯥꯛꯇꯅꯤ ꯑꯩꯅ ꯉꯁꯤ ꯐꯥꯎꯕ ꯐꯥꯔꯤꯁꯤ ꯅꯨꯄꯤ ꯐꯥꯗ꯭ꯔꯤꯉꯩꯗ
ꯊꯣꯝꯃ ꯅꯪꯒ ꯊꯣꯝꯁꯟꯅꯪꯒ ꯅꯕꯥꯅꯤ ꯍꯥꯟꯅ ꯍꯥꯠꯀꯅꯤꯀꯣ ꯏꯇꯥꯎ ꯒꯥꯔꯤꯒꯤꯗꯤ ꯑꯩ ꯁꯤꯜꯂꯛꯑꯒꯦ ꯆꯠꯁꯤꯂꯣ ꯏꯇꯥꯎ ꯐꯣꯟ ꯄꯥꯏꯔꯛꯇ꯭ꯔꯕꯣ ꯄꯥꯏꯗꯦ ꯀꯣꯜꯗꯤ ꯆꯠꯂꯝꯃꯦ ꯑꯣꯞ ꯂꯩꯈ꯭ꯔꯦ ꯀꯩꯗꯧꯕ ꯌꯥꯎꯔꯕꯅꯣ ꯈꯪꯗꯦ ꯌꯥꯝ ꯍꯦꯟꯅ ꯈꯜꯂꯨꯅꯨꯗ ꯀꯩꯁꯨ ꯇꯧꯔꯣꯏ ꯐꯔꯦ ꯃꯥ ꯌꯥꯔꯒ ꯃꯥꯏ ꯇꯧꯖꯔꯛꯑꯅꯤ ꯆꯠꯁꯦ ꯂꯥꯎꯗꯤꯔꯣ ꯃꯐꯝꯁꯦ ꯂꯃꯥꯡꯅꯤ ꯅꯪ ꯂꯥꯎꯔꯁꯨ ꯀꯅꯥꯝ ꯇꯥꯔꯣꯏ ꯑꯗꯨꯏ ꯁꯔꯨꯛ ꯑꯩꯅ ꯍꯥꯏꯕꯤꯌꯣ ꯅꯨꯡꯉꯥꯏ ꯃꯅꯨꯡ ꯄꯨꯁꯪꯈ꯭ꯔꯣ ꯑꯗꯣ ꯑꯩꯈꯣꯏ ꯁꯦꯜꯗꯣ ꯍꯟꯕꯤꯔꯝꯃꯣ ꯆꯠꯂꯒꯦꯕ ꯉꯔꯥꯡ ꯃꯥ ꯅꯨꯡꯉꯥꯏꯇꯦꯕ ꯑꯁ ꯊꯣꯝꯕ ꯅꯪꯁꯨ ꯃꯇꯥꯡ ꯆꯥꯈꯤꯗ꯭ꯔꯦ ꯊꯣꯝꯕ ꯅꯪ ꯉꯁꯤ ꯈꯨꯖꯦꯛꯁꯤ ꯊꯣꯝꯖꯤꯜꯂꯛꯀꯅꯤ ꯄꯨꯁꯜꯂꯣ ꯄꯨꯁꯜꯂꯣ ꯆꯪꯉꯣ ꯂꯥꯎ ꯑꯩꯅ ꯅꯪ ꯐꯥꯏꯁꯦ ꯅꯪ ꯅꯨꯡꯁꯤꯕꯤꯗꯦ ꯇꯨꯃꯤꯟ ꯂꯩꯌꯣ ꯉꯁꯤꯗꯤ ꯅꯨꯄꯤ ꯐꯥꯔꯕꯅꯤꯅ ꯄꯤꯈꯥꯎꯁꯦ ꯈꯔ ꯇꯣꯡꯕ ꯇꯥꯕꯅꯤꯅꯦ ꯍꯥ ꯐꯨꯔꯤꯈꯥꯎ ꯇꯣꯡꯕ꯭ꯔꯥ ꯃꯩꯔꯥ ꯄꯥꯏꯕꯤꯅ ꯐꯥꯕ꯭ꯔꯥ ꯑꯃꯗꯤ ꯁꯣꯏꯗ꯭ꯔꯦ ꯑꯩꯅ ꯑꯗꯨꯝ ꯇꯧꯔ ꯂꯥꯛꯑꯕꯅꯤ ꯀꯩꯗꯧꯔꯒꯦ ꯀꯤꯔꯨꯅꯨ ꯀꯅꯥꯝ ꯀꯤꯔꯨꯅꯨ ꯁꯦ ꯄꯥꯏꯌꯣ ꯅꯨꯄꯤ ꯐꯥꯕ ꯌꯥꯗꯦꯅ ꯑꯩꯅ ꯄꯨꯊꯣꯛꯄ ꯁꯦꯜ ꯄꯤꯔꯝꯗꯥꯏꯗꯅ ꯃꯤꯉꯣꯟꯗ ꯅꯥꯟꯊꯣꯛꯑ ꯆꯦꯟꯒ꯭ꯔꯗꯤ ꯅꯨꯡꯉꯥꯏꯒꯅꯤꯗ ꯅꯣꯏꯁꯨ ꯁꯦꯟ ꯈꯔ ꯍꯥꯞꯄꯨ ꯀꯩꯅꯣ ꯑꯩ ꯑꯣꯛꯇꯣ ꯊꯥꯎ ꯍꯥꯟꯅꯕ ꯑꯁ ꯆꯅꯝꯅꯦꯍꯦ ꯅꯪ ꯑꯣꯛꯇꯣ ꯁꯤꯁꯨ ꯁꯤꯖꯤꯟꯅꯗꯅ ꯒꯥꯔꯤꯅ ꯑꯩꯅ ꯄꯨꯊꯣꯛꯑꯒ ꯊꯣꯝꯁꯥ ꯃꯊꯪ ꯅꯨꯄꯤ ꯐꯥꯕꯒꯤ ꯑꯣꯔꯗꯔꯒ ꯂꯩꯔꯗꯤ ꯈꯔ ꯍꯥꯏꯔꯛꯑꯣꯍꯦ ꯁꯤꯗꯤ ꯌꯥꯝ ꯅꯨꯡꯉꯥꯏꯕꯖꯥꯠꯅꯤꯍꯦ ꯐꯔꯦ ꯅꯣꯏ ꯆꯠꯅꯕ ꯇꯧꯔꯣ ꯌꯨꯝꯗ ꯐꯖꯅ ꯍꯥꯏꯔꯝꯃꯣ ꯁꯤꯅ ꯅꯪꯒꯤ ꯁꯤꯅ ꯅꯪꯒꯤ ꯁꯤꯅ ꯑꯩꯒꯤ ꯑꯣꯏꯇꯥꯕꯅꯤꯅꯦ ꯑꯣꯏ ꯂꯩꯔꯝꯗ꯭ꯔꯦꯅꯦꯍꯦ ꯀꯔꯥꯎ ꯆꯠꯈꯤꯌꯨ ꯇꯧꯔꯦꯅꯦ ꯑꯩꯅ ꯉꯁꯥꯏꯅ ꯑꯣꯏꯔꯣꯏ ꯈꯪꯉꯦꯕ ꯀꯩꯗꯧꯔꯒꯦ ꯅꯣꯏ ꯌꯦꯡꯉꯥꯏꯕꯅꯤꯅꯦꯍꯦ ꯊꯤꯌꯨꯁꯤ ꯂꯥꯎ ꯂꯥꯛꯑꯣ ꯁꯤ ꯂꯥꯛꯑꯣ ꯂꯥꯛꯑꯣ ꯑꯁꯤꯗ ꯂꯣꯜꯂꯤ ꯂꯥꯎ ꯂꯥꯛꯑꯣ ꯐꯝꯃꯣ 라인 문을 먹세 너희는 지킨다더니 너희는 지붕에서 오이로이 암도요이 ꯑꯩꯈꯣꯏꯗ ꯑꯃꯨꯛ ꯇꯥꯔꯤꯅꯦ ꯂꯥꯛꯑꯣ ꯆꯠꯁꯤ ꯂꯥꯛꯑꯣ ꯍꯌꯦꯡ ꯑꯃꯨꯛ ꯐꯥꯔ ꯂꯣꯏꯔꯦ ꯀꯩꯗꯧꯔꯒꯦ 파버지 ꯌꯥꯝ ꯂꯥꯏꯕ ꯃꯑꯣꯡꯅꯦꯕ ꯍꯥ ꯌꯥꯝ ꯂꯥꯏꯕ ꯃꯑꯣꯡꯅꯦꯕ ꯉꯁꯤꯁꯨ ꯌꯥꯝ ꯂꯥꯏ ꯐꯥꯔꯤꯕꯣ ꯍꯌꯦꯡꯁꯨ ꯂꯥꯏ ꯐꯥꯔ ꯂꯣꯏ ꯀꯩꯅꯣ ꯁꯣꯏꯗꯅ ꯐꯥꯁꯦꯕ ꯑꯁ ꯋꯥꯏ ꯆꯠꯁꯤ ꯂꯥꯛꯑꯣ ꯂꯥꯛꯑꯣ
ꯆꯥ ꯀꯃꯥꯏ ꯇꯧꯔꯤꯅꯣ ꯃꯇꯝꯁꯨ ꯊꯦꯡꯉꯦ ꯀꯝꯗꯧꯁꯤꯒꯦ ꯐꯣꯟ ꯌꯥꯎꯔꯗꯤ ꯑꯩ ꯀꯣꯜ ꯑꯝꯇ ꯇꯧꯖꯒꯦ ꯑꯁ ꯍꯩꯃꯥ ꯐꯣꯟꯁꯦ ꯌꯥꯎꯔꯝꯗ꯭ꯔꯦꯅꯦ ꯀꯃꯥꯏ ꯇꯧꯁꯤꯒꯦ ꯑꯗꯨꯗꯤ ꯑꯩ ꯌꯨꯝꯐꯥꯎ ꯑꯝꯇ ꯊꯤꯟꯕꯤꯔꯝꯒꯦꯔꯥ ꯑꯗꯣ ꯃꯣꯏ ꯂꯝꯕꯤꯗ ꯂꯩꯔꯝꯃꯗꯤ ꯀꯃꯥꯏ ꯇꯧꯕ ꯐꯔꯦꯁꯦ ꯑꯩ ꯌꯥꯅꯕ ꯇꯧꯔꯒꯦ ꯑꯁꯤꯗ ꯑꯅꯛꯄꯗꯅꯦ ꯑꯩꯈꯣꯏ ꯏꯅꯦ ꯑꯃ ꯂꯩ ꯃꯣꯏꯗ ꯆꯪꯉꯒ ꯀꯩ ꯀꯩꯅꯣ ꯈꯟꯅꯔꯨꯔꯁꯤ ꯍꯣꯏ ꯆꯠꯁꯤ ꯂꯥꯛꯑꯣ 다타냐 라미로 ꯇꯣꯝꯕꯥ ꯀꯩꯅꯣꯝꯇꯪꯒꯤꯅꯦ ꯅꯣꯏ ꯆꯤꯅꯤꯡꯉꯣ ꯂꯩꯍꯧꯕ꯭ꯔꯣ 다타냐 ꯄꯥꯎ ꯇꯥꯗ꯭ꯔꯤꯕꯣ ꯀꯩ ꯑꯩꯈꯣꯏ ꯆꯦꯅꯤꯡꯉꯣꯟꯗꯣ ꯆꯦꯜꯂꯦꯅ ꯄꯥꯎ ꯍꯥꯏꯗꯣꯛꯄ ꯂꯥꯛꯍꯧꯋꯤ ꯑꯗꯨꯒꯤ ꯂꯩꯀꯥꯏꯒꯤ ꯑꯍꯟ ꯈꯔ ꯀꯧꯆꯣꯅ ꯊꯣꯛꯂꯛꯏꯅꯤ ꯑꯗꯣ ꯗꯥꯊꯥꯅꯦꯟ ꯑꯩ ꯑꯃꯨꯛ ꯆꯠꯂꯨꯈꯤꯒꯦ ꯑꯩꯁꯨ ꯂꯩꯁꯤꯗꯤ ꯑꯩꯅꯁꯨ ꯏꯆꯟꯒꯤꯗꯃꯛꯇ ꯑꯉꯝꯕ ꯍꯣꯠꯅꯗꯣꯏꯅꯤ ꯏꯃꯥ ꯏꯄꯥ ꯄꯨꯝꯅꯃꯛ ꯊꯥꯗꯣꯛꯇꯨꯅ ꯆꯠꯈ꯭ꯔꯒ ꯑꯩꯅ ꯀꯅꯥꯒꯤ ꯋꯥꯈꯜꯗ ꯍꯤꯡꯒꯅꯤ ꯗꯥ ꯊꯥꯅꯤꯜ ꯑꯩ ꯂꯩꯁꯤꯗꯤ ꯗꯥ ꯊꯥꯅꯤꯜꯒꯤꯗꯃꯛꯇꯅꯤ ꯑꯩꯅ ꯍꯤꯡꯂꯤꯁꯦ ꯉꯁꯤꯒꯤ ꯃꯤꯀꯨꯞꯁꯦ ꯅꯨꯡꯁꯤꯗ꯭ꯔꯥ ꯅꯨꯡꯁꯤ ꯉꯁꯤꯒꯤ ꯃꯤꯀꯨꯞꯁꯦ ꯄꯨꯟꯁꯤꯒꯤ ꯑꯣꯏꯍꯟꯅꯤꯡꯉꯦ You are calling is currently busy. Please call again later. ꯇꯥ ꯊꯣꯏꯕꯗꯣ ꯑꯣꯏꯅ ꯇꯧꯔꯒꯦ ꯍꯜꯂꯣ ꯀꯅꯥ ꯇꯥ ꯊꯣꯏꯕ ꯑꯩꯅꯦ ꯅꯤꯡꯉꯣꯜꯅꯦ ꯑꯣ ꯍꯩꯃꯥ ꯅꯤꯡꯉꯣꯜ ꯀꯩ ꯂꯩꯔꯦ ꯇꯥ ꯊꯣꯏꯕ ꯅꯣꯏꯅꯁꯨ ꯑꯩꯁꯦ ꯌꯥꯝ ꯂꯥꯟꯅ ꯂꯧꯔꯝꯃꯅꯤ ꯑꯦ ꯂꯧꯗꯦꯗ ꯀꯩꯒꯤ ꯂꯧꯗꯣꯏꯅꯣ ꯇꯥ ꯊꯣꯏꯕ ꯅꯆꯜꯒꯤ ꯃꯇꯦꯡ ꯑꯝꯇ ꯄꯥꯡꯕꯤꯌꯨ ꯗꯥ ꯊꯥꯅꯤꯜꯒ ꯑꯩꯒ ꯎꯅꯅꯕ ꯑꯝꯇ ꯁꯤꯟꯕꯤꯌꯨ ꯑꯩ ꯇꯥ ꯊꯣꯏꯕꯗ ꯍꯥꯏꯖꯔꯤ ꯃꯥꯒ ꯑꯝꯇꯪꯗꯤ ꯎꯅꯅꯕ ꯁꯤꯟꯕꯤꯌꯨ ꯅꯤꯡꯉꯣꯜ ꯑꯗꯨ ꯑꯣꯏꯕ ꯌꯥꯔꯣꯏꯗ ꯃꯤꯅ ꯎꯔꯒꯁꯨ ꯐꯖꯕ ꯅꯠꯇꯦ ꯊꯥꯅꯤꯜꯅꯁꯨ ꯌꯥꯔꯛꯀꯅꯤ ꯍꯥꯏꯕ ꯊꯥꯖꯗꯦ ꯍꯣꯏꯁꯦ ꯅꯪꯅ ꯍꯥꯏꯔꯕꯅꯤꯅ ꯑꯩ ꯍꯥꯏꯔꯒꯗꯤ ꯌꯦꯡꯉꯒꯦ ꯇꯥ ꯊꯣꯏꯕ ꯌꯥꯔꯒꯗꯤ ꯍꯌꯦꯡ ꯅꯨꯡꯊꯤꯜ ꯑꯝꯇ ꯎꯅꯅꯕ ꯁꯤꯟꯕꯤꯌꯨ ꯕꯦꯃꯥ ꯆꯥꯛ ꯂꯣꯏꯔꯦ ꯆꯥꯛ ꯆꯥꯔꯁꯤ ꯂꯥꯛꯑꯣ ꯇꯥ ꯊꯣꯏꯕ
ꯑꯩ ꯊꯝꯃꯒꯦꯀꯣ ꯗꯥ ꯊꯣꯏꯕꯅ ꯑꯝꯇ ꯌꯥꯅꯕ ꯁꯤꯟꯕꯤꯌꯨ 타넨 फजन हैनोको थोइबा अइबु करी हायरुनी मागो नबगी अइगी करी कानाबनो अदो माने करी पामे हैबदो खंगनब चलो आदंगाई लेरे चलो दा थानेल अइगा उनबसे हैनदब्रा निगोल नंग तोरिस याम लाले फरसु फत्रसु नंग सागै मगे मवै खिदोरबने मिनुरगा फसते दा थानेल अइगी वासे ताबिरोइद्रो नफमदा अइगी वहाई ताबिननब मतम लैरोइद्रो निगोल मधुकी कानब करिना हौजी मधुकी मतम नते नंगी पुंसी खोंलोगे तोरबे माना खंख्रबदि यामना नुंगायरा हायो नचिल पेनब माने अइगी इरालने अइदी अहेनब पाम्बी नंगी करिसु खंदबिने निगोल अइनमुदी थमोइसे नुनुक्सी मसिन अइबो वावे हेना पिरि निगोल अइगी नुंसिबसिना नंबो वानगदबा नंगोंदी यतगदबा रबदि अइ लापथोकी अइसे नंगिन हायबद मतिग यामना साथे दा थानेल अइसु नंगो याम नुंसिये नंगोंदगी हेनबा लैतिये अदुबु अइदि लाइबक थैरबिने दा थानेल नंग अइगी वखल काउथोकपिरो अइगिदमक दा थानेलना खांगिबा वाबदो अइसु लोइना खांगे निगोल अइ अरोइबैन वामतंग देनिंगे अमुक सोइबो खोंफमदुना नसाबो हानगन कईगी नंग लाइबक थीदुना नंग लाइबक थी खलेबदो नंगोंदगी हेनबा कया लेरिबन मखोइसिंदसु थमोइ सेंना नुंसिबिबा मिसक सोइदना लेरमगनि अदुगुमना अइनसु नंबो नुंसिनिगो अदुबो मतमागी खोंचतनि खनबा ताबनि दा थानेल नंगना अइबोसे अवाहलिसे कइगिनो अइ कइदो हाइबनो दा थानेल नंगी ओयो यारोइदबा अइसे अइसे सिख्रोरा दा थानेल हाइदे नंदी लाइबक फबिनि फरेसे अदो नंगी लुहोंबदा अइ के ngамबुगे अपाम मदि हाय इचन मिने सुपेन जनबा नंगी अपाम मदि हाय निगोल निगोल
ꯅꯪꯒ ꯊꯥꯅꯤꯡꯒ ꯍꯥꯟꯅ ꯈꯪꯅꯔꯝꯃꯤ ꯅꯨꯡꯁꯤꯅꯔꯝꯃꯤ ꯍꯥꯏꯕ ꯑꯩ ꯈꯪꯉꯤ ꯑꯗꯨꯒ ꯊꯨꯡꯅꯕ ꯊꯨꯡꯅꯗꯕ ꯍꯥꯏꯕꯗꯨꯗꯤ ꯂꯥꯏꯕꯛꯀꯤ ꯋꯥꯅꯤ ꯅꯪꯒꯤ ꯈꯜꯂꯒ ꯑꯩꯅ ꯑꯩꯒꯤꯅꯦ ꯍꯥꯏꯅ ꯃꯤꯌꯥꯝꯒꯤ ꯃꯤꯠꯌꯦꯡꯗ ꯂꯩꯈ꯭ꯔꯕ ꯅꯪꯕꯨ ꯃꯤꯉꯣꯟꯗ ꯀꯠꯊꯣꯛꯄ ꯍꯥꯏꯕꯗꯨꯗꯤ ꯅꯪꯒꯤ ꯃꯥꯏꯈꯨꯕ ꯑꯣꯏꯅ ꯊꯣꯛꯀꯅꯤ ꯑꯩꯒꯤꯁꯨ ꯅꯨꯡꯁꯤꯅꯖꯕ ꯈꯪꯅꯖꯕ ꯂꯩꯔꯝꯃꯤ ꯑꯗꯨꯕꯨ ꯊꯣꯛꯈ꯭ꯔꯕ ꯊꯧꯗꯣꯛꯅꯤ ꯁꯦꯝꯗꯣꯛꯄ ꯌꯥꯔꯣꯏꯗꯕ ꯂꯦꯝꯕ ꯅꯤꯡꯉꯣ ꯑꯩꯗꯤ ꯅꯪꯒꯤ ꯂꯩꯀꯥꯏ ꯑꯃꯒꯤ ꯅꯕꯨꯡꯅꯤ ꯂꯦꯝꯕ ꯅꯪ ꯅꯤꯡꯉꯣꯜꯕꯨ ꯅꯨꯡꯉꯥꯏꯅ ꯊꯝꯕꯤꯌꯨꯀꯣ ꯊꯥꯅꯤꯟ ꯊꯣꯏꯕ ꯑꯩꯅ ꯇꯧꯔꯤꯁꯦ ꯌꯥꯝ ꯂꯥꯜꯂꯦ ꯍꯣꯏ ꯑꯃꯔꯣꯝꯗꯗꯤ ꯂꯥꯜꯂꯦ ꯑꯗꯨꯕꯨ ꯑꯃꯔꯣꯝꯗꯁꯨ ꯆꯨꯝꯃꯤ ꯃꯁꯤꯅꯤ ꯃꯥꯒꯤ ꯄꯨꯛꯅꯤꯡ ꯋꯥ ꯐꯣꯡꯗꯣꯛꯆꯕꯅꯤ ꯅꯪ ꯃꯥ ꯈꯪꯅꯔꯝꯃꯦ ꯍꯥꯏꯕꯒꯤ ꯋꯥꯔꯣꯏꯁꯤꯜ ꯂꯣꯏꯁꯤꯟꯕ ꯈꯛꯇꯅꯤ ꯂꯥꯛꯑꯣ ꯆꯠꯁꯤ ꯂꯥꯛꯑꯣ ꯅꯤꯡꯉꯣꯜ ꯃꯁꯤ ꯅꯪ ꯑꯩꯒꯤ ꯂꯥꯏꯕꯛꯇ ꯇꯝꯈ꯭ꯔꯕ ꯅꯨꯃꯤꯠꯇꯨꯅ ꯑꯣꯏꯍꯟꯈꯤꯕꯅꯤ ꯊꯧꯗꯣꯛꯇꯨꯅ ꯃꯔꯝ ꯑꯣꯏꯔꯒ ꯍꯧꯈꯤꯕ ꯄꯨꯟꯁꯤꯗꯣ ꯀꯥꯎꯊꯣꯛꯄ ꯇꯝꯕ ꯇꯥꯕꯅꯤ ꯅꯪꯒꯤꯗꯃꯛ ꯊꯥꯅꯤꯡꯅ ꯀꯌꯥꯝ ꯈꯟꯖꯕ ꯅꯈꯣꯏ ꯑꯅꯤꯒꯤ ꯃꯔꯤ ꯑꯩꯁꯨ ꯆꯞ ꯆꯥꯅ ꯈꯪꯉꯤ ꯅꯪꯒ ꯊꯥꯅꯤꯡꯅ ꯅꯨꯡꯁꯤꯅꯕꯒꯨꯝ ꯑꯩꯒꯤꯁꯨ ꯅꯨꯡꯁꯤꯅꯖꯔꯝꯕꯤ ꯃꯤꯁꯛ ꯂꯩ ꯃꯇꯝꯗꯣ ꯑꯩꯅ ꯀꯣꯂꯦꯖ ꯀꯥꯔꯤꯉꯩ ꯏꯉꯥꯎ ꯉꯥꯎꯅ ꯂꯩꯔꯤꯉꯩ ꯃꯇꯝꯅꯤ ꯑꯩꯉꯣꯟꯗ ꯅꯨꯡꯁꯤꯕ ꯑꯄꯥꯝꯕ ꯀꯔꯤꯅꯣ ꯈꯪꯗꯦ ꯉꯥꯏꯍꯥꯛꯀꯤ ꯀꯣꯏꯕ ꯂꯥꯡꯕ ꯅꯨꯡꯉꯥꯏꯕ ꯂꯦꯝꯕ ꯄꯦꯅꯥꯎꯗꯣ ꯃꯥꯁꯨ ꯅꯨꯄꯤꯅꯤ ꯏꯀꯥꯏꯔꯝꯒꯅꯤ ꯀꯣꯛ ꯌꯥꯕꯤꯈ꯭ꯔꯣ ꯀꯩꯅꯣ ꯍꯣ ꯑꯩꯒꯤ ꯋꯥꯗꯤꯅꯦ ꯅꯤꯡꯉꯝꯃꯣꯏꯁꯤꯗ ꯂꯩꯌꯦ ꯃꯁꯛ ꯍꯥꯏꯔꯦ ꯊꯤꯕꯁꯨ ꯅꯠꯇꯦ ꯃꯤ ꯍꯥꯏꯔꯦ ꯐꯩ ꯁꯤꯗꯕꯨ ꯅꯪꯅ ꯄꯥꯝꯗ꯭ꯔꯤꯁꯦ ꯀꯩꯗ ꯄꯥꯝꯗ꯭ꯔꯤꯅꯣꯕ ꯑꯩꯈꯣꯏꯗꯒ ꯑꯣꯏꯔꯝꯃꯗꯤꯀꯣ ꯅꯍꯥꯟꯅ ꯌꯥꯗꯝ ꯅꯣꯏꯅ ꯃꯥ ꯌꯥꯝ ꯅꯨꯡꯁꯤꯔꯒꯅꯅꯦ ꯅꯣꯏ ꯃꯔꯛꯇꯒꯤ ꯑꯃ ꯍꯦꯛ ꯀꯣꯏꯅꯔꯣꯗꯅ ꯑꯩꯗꯤ ꯌꯥꯖꯔꯤ ꯑꯣꯏꯕ ꯌꯥꯕ ꯋꯥ ꯉꯥꯡꯉꯨꯗ ꯂꯦꯝꯕ ꯑꯩꯈꯣꯏꯗꯤ ꯂꯩꯖꯔꯦ ꯁꯨꯝ ꯋꯥꯔꯤꯒꯤ ꯋꯥꯅꯤ ꯂꯩꯔꯝꯗ꯭ꯔꯗꯤ ꯅꯍꯥꯟꯅ ꯀꯣꯏꯔꯝꯃꯅꯤ ꯑꯣ ꯑꯗꯨ ꯕꯕꯥ ꯑꯣ ꯑꯩꯅꯗꯤ ꯄꯥꯝꯗ꯭ꯔꯦ ꯅꯨꯡꯁꯤꯗ꯭ꯔꯦ ꯁꯤ ꯀꯃꯥꯏꯅ ꯇꯧꯖꯦ ꯍꯥꯏꯅꯣ ꯍꯥꯏꯕꯤꯗꯦ ꯍꯥꯏꯅꯤ ꯃꯨꯟꯅ ꯈꯟꯖꯧ ꯉꯥꯏꯈꯣꯏ ꯇꯨ ꯑꯥꯗ ꯂꯩꯅꯥꯁꯨ ꯂꯥꯛꯑꯦ ꯑꯁꯤ ꯑꯅꯤꯁꯤ ꯎꯅꯤ ꯈꯟꯕꯗ ꯀꯣꯂꯦꯖꯀ ꯂꯥꯛꯇꯧ ꯇꯜꯂꯝ ꯃꯣꯏ ꯑꯅꯤꯒꯤ ꯔꯣꯃꯥꯟꯁꯤꯗꯤꯕꯀꯣ ꯑꯩꯈꯣꯏꯒꯤꯗꯨꯅ ꯂꯥꯛꯇ꯭ꯔꯤꯕ ꯖꯥꯠꯂꯥ ꯁꯛꯇꯥꯁꯤꯒ ꯍꯣ ꯌꯥꯔꯦ ꯂꯩꯍꯧꯔꯣ ꯑꯩ ꯑꯃꯨꯛ ꯆꯠꯂꯨꯈꯤꯒꯦ ꯅꯣꯏꯅ ꯀꯔꯤ ꯈꯪꯗꯅ ꯑꯁꯤꯒꯨꯝꯕꯁꯤꯗꯅꯦ ꯑꯩꯅ ꯁꯨꯡꯄꯥꯝ ꯄꯥꯝꯗ꯭ꯔꯤꯁꯦ ꯑꯣꯛꯆꯔꯦ ꯑꯩ ꯈꯪꯗ꯭ꯔꯦꯗ ꯏꯕꯣ ꯀꯩꯅꯣ ꯈꯪꯗꯦꯅꯦ ꯇꯣ ꯑꯁꯣꯝꯗꯁꯨ ꯑꯃꯁꯦ ꯃꯨꯡ ꯂꯨꯝ ꯂꯩꯔꯝꯃꯤ ꯑꯩꯗꯤ ꯌꯥꯝ ꯍꯩꯅꯗꯦꯗ ꯅꯨꯄꯤꯅ ꯁꯨꯃꯥꯏꯅ ꯃꯃꯥ ꯏꯀꯥꯏ ꯈꯪꯗꯕꯁꯦ ꯀꯅꯥꯗꯅꯣ ꯅꯪ ꯍꯥꯏꯗꯨꯕꯣ ꯑꯣꯏꯔꯣꯝꯗ ꯌꯦꯡꯉꯣ ꯀꯅꯥꯝꯇꯁꯨ ꯂꯩꯇꯅ ꯂꯩꯔꯝꯗ꯭ꯔꯦꯅꯦ ꯏꯀꯥꯏꯕꯁꯨ ꯈꯪꯕꯖꯥꯠꯅꯦ ꯀꯥꯟꯅꯗꯦ ꯂꯥꯛꯑꯣ ꯉꯁꯤꯗꯤ ꯀ꯭ꯂꯥꯁ ꯌꯥꯎꯔꯨꯁꯦ ꯆꯠꯁꯤ ꯂꯥꯛꯑꯣ
ꯂꯦꯝꯕ ꯑꯩ ꯅꯪꯕꯨ ꯌꯥꯝ ꯅꯨꯡꯁꯤ ꯑꯗꯨꯕꯨ ꯅꯨꯄꯤ ꯑꯣꯏꯕꯅꯤꯅ ꯍꯟꯖꯤꯟ ꯍꯟꯖꯤꯟ ꯍꯥꯏꯕꯁꯨ ꯉꯝꯗꯦ ꯑꯩꯕꯨ ꯅꯪꯅ ꯊꯤꯅ ꯊꯤꯅ ꯍꯥꯏꯕꯁꯨ ꯑꯩ ꯈꯪꯉꯤ ꯑꯩꯁꯦ ꯏꯀꯥꯏ ꯈꯪꯗꯕꯤꯅꯦꯁꯨ ꯍꯥꯏꯁꯅꯨ ꯑꯩ ꯅꯪꯕꯨ ꯅꯨꯡꯁꯤꯌꯦ ꯑꯩꯅ ꯂꯦꯝꯃꯒ ꯄꯨꯟꯒꯅꯣ ꯍꯥꯏꯕ ꯅꯠꯇ꯭ꯔꯣ ꯀꯩꯅꯣ ꯂꯦꯝꯕ ꯄꯨꯜꯂ ꯀꯩꯗꯧꯔꯒꯦ ꯅꯪ ꯑꯗꯨꯝ ꯁꯥꯎꯏꯗꯨꯕꯣ ꯅꯪ ꯃꯥꯒ ꯌꯥꯝ ꯄꯨꯅꯤꯡꯕ꯭ꯔꯥ ꯃꯥꯒ ꯄꯨꯜꯂ ꯀꯩꯗꯧꯔꯒꯦ ꯁꯦ ꯃꯔꯝꯗ ꯑꯝꯇ ꯍꯥꯏꯌꯣꯕ ꯈꯪꯗꯦ ꯑꯩ ꯌꯥꯝ ꯍꯩꯅꯗꯦ ꯃꯗꯨꯒꯤ ꯃꯤꯅꯨꯡꯁꯤ ꯌꯥꯎꯗꯕꯗꯣ ꯄꯨꯟꯕꯤꯗꯅꯨ ꯁꯤꯗ ꯂꯩꯔꯦ ꯃꯥꯒꯤ ꯃꯤꯅꯨꯡꯁꯤ ꯈꯪꯗꯕ ꯂꯩꯅꯥꯗꯣ ꯑꯃꯨꯛ ꯂꯧꯅꯔꯛꯀꯅꯤ ꯏꯁ ꯑꯗꯨꯒꯤ ꯑꯣꯏꯔꯦ ꯆꯠꯂꯣ ꯍꯣꯏ ꯇꯥꯅꯤꯡꯗꯕ ꯋꯥ ꯃꯤꯅꯒ ꯇꯥꯔꯗꯤ ꯅꯨꯄꯤꯅ ꯉꯝꯃꯗꯤ ꯍꯥꯏꯈꯤ ꯇꯥꯔꯦ ꯑꯦ ꯅꯪ ꯑꯩꯅ ꯉꯝꯗ꯭ꯔꯗꯤ ꯅꯪꯅ ꯉꯝꯒꯦ ꯍꯥꯏꯔꯣ ꯑꯁ ꯅꯪꯅ ꯉꯥꯡꯅ ꯉꯝꯄꯣꯠꯇꯦꯗ ꯍꯣ ꯅꯪꯅ ꯉꯝꯃꯦꯕ ꯌꯥꯔꯕ ꯑꯗꯨꯅꯦꯕ ꯅꯨꯄꯤꯅ ꯉꯝꯕꯗꯤ ꯏꯅꯥꯛ ꯈꯨꯜꯂꯦ ꯍꯥꯏꯅꯕꯅꯦ ꯈꯪꯉꯕꯣ ꯍꯣ ꯏꯅꯥꯛ ꯈꯨꯟꯕꯤ ꯆꯪꯉꯁꯤ ꯀ꯭ꯂꯥꯁꯇ ꯆꯪꯉꯁꯤ ꯂꯥꯛꯑꯣ ꯑꯩ ꯏꯀꯥꯏꯔꯕꯅꯤꯀꯣ ꯃꯌꯥꯝꯁꯤꯅ ꯂꯛꯅꯕꯁꯤꯗ ꯀꯅꯥ ꯂꯛꯅꯩꯕ ꯀꯩꯒꯤ ꯏꯀꯥꯏꯔꯤꯕ ꯅꯪꯗꯤ ꯍꯣ ꯀꯣꯂꯦꯖꯁꯦ ꯏꯕꯥꯅꯤꯒꯤ ꯔꯣꯃꯥꯟꯁ ꯇꯧꯐꯝ ꯑꯣꯏ ꯂꯩꯔꯤ ꯍꯥꯏꯅꯤꯡ ꯍꯥꯏꯁꯅꯨꯍꯦ ꯃꯣꯏ ꯐꯪꯗ ꯇꯧꯔꯤꯅꯦ ꯅꯪ ꯍꯦꯛ ꯉꯥꯡꯅ ꯉꯝꯄꯣꯠꯇꯦ ꯂꯥꯛꯑꯣ ꯆꯪꯉꯁꯤ ꯀ꯭ꯂꯥꯁꯇ ꯂꯥꯛꯑꯣ ꯄꯦꯅꯥ ꯑꯝꯇ ꯉꯥꯏꯈꯨꯑꯣ ꯑꯩ ꯉꯁꯥꯏꯗꯒꯤ ꯅꯪ ꯂꯥꯛꯄ ꯉꯥꯏꯔꯝꯃꯤꯅꯦ ꯗꯥꯔꯃꯥꯟꯗ ꯀꯩ ꯂꯩꯔꯒꯦ ꯀꯩꯅꯣꯅꯤꯗ ꯑꯩ ꯋꯥ ꯑꯝꯇ ꯍꯥꯏꯒꯦꯅ ꯈꯟꯕ ꯀꯩ ꯋꯥ ꯑꯣꯏꯖꯥꯠꯅꯣ ꯃꯒꯨꯟ ꯌꯥꯝ ꯂꯩꯍꯜꯂꯤꯗ ꯂꯥꯛꯑꯣ ꯆꯠ ꯁꯥꯔꯁꯦ ꯁꯤ ꯂꯣꯏꯔꯒ ꯃꯈꯥ ꯀꯥꯏ ꯇꯝꯒꯦ ꯈꯜꯂꯤꯕ ꯈꯪꯗ꯭ꯔꯤꯗ ꯁꯤ ꯍꯥꯟꯅ ꯂꯣꯏꯈꯤꯕ ꯑꯗꯨꯒ ꯃꯈꯥꯗꯤ ꯑꯩꯅ ꯄꯥꯝꯕ ꯂꯥꯏꯟ ꯆꯠꯂꯒꯦ ꯈꯜꯂꯦ ꯑꯗꯨꯁꯨ ꯐꯩꯗ ꯏꯁꯥꯒꯤ ꯑꯄꯥꯝꯕꯗꯤ ꯏꯁꯥ ꯁꯦꯝꯖꯒꯗꯕꯅꯦ ꯑꯗꯨ ꯗꯥꯔꯃꯥꯟꯗ ꯋꯥ ꯑꯃ ꯍꯥꯏꯅꯤ ꯍꯥꯏꯕꯗꯨꯕꯨ ꯍꯥꯏꯒꯦ ꯑꯗꯣ ꯀꯦꯟꯇꯤꯟꯗ ꯀꯣꯐꯤ ꯑꯃ ꯊꯛꯎꯁꯤꯔꯥ ꯊꯛꯑꯒꯨꯝꯁꯤꯗ ꯄꯦꯅꯥꯎ ꯑꯩꯅ ꯍꯥꯏꯗꯣꯏ ꯋꯥꯁꯦ ꯅꯪ ꯌꯥꯅꯤꯡꯗ꯭ꯔꯁꯨ ꯁꯦꯡꯅ ꯑꯗꯨꯝ ꯍꯥꯏꯌꯨꯀꯣ ꯑꯩꯅ ꯅꯣꯏꯒꯤ ꯁꯦꯅꯤꯌꯔꯅꯦ ꯍꯥꯏꯗꯨꯅ ꯈꯨꯗꯣꯡꯆꯥꯕ ꯂꯧꯕꯗꯤ ꯅꯠꯇꯦ ꯗꯥꯔꯃꯥꯟꯗꯩ ꯋꯥꯁꯦ ꯁꯤꯡꯅꯩꯕꯣ ꯄꯦꯅꯥꯎ ꯑꯩꯅ ꯍꯥꯏꯗꯣꯏ ꯋꯥꯁꯦ ꯅꯪ ꯃꯨꯟꯅꯗꯤ ꯈꯜꯂꯨꯀꯣ ꯑꯩ ꯍꯟꯖꯟ ꯍꯟꯖꯟ ꯈꯜꯂꯒ ꯍꯥꯏꯔꯕꯅꯦ ꯄꯦꯅꯥꯎ ꯑꯩ ꯅꯪꯕꯨ ꯊꯃꯣꯏ ꯁꯦꯡꯅ ꯅꯨꯡꯁꯤ ꯗꯥꯔꯃꯥꯟꯗ ꯑꯩ ꯈꯟꯈꯤꯒꯦ ꯆꯠꯂꯨꯈꯤꯒꯦ ꯑꯩꯒꯤ ꯋꯥꯁꯤꯅ ꯃꯉꯣꯟꯗ ꯅꯨꯡꯉꯥꯏꯇꯕ ꯑꯣꯏꯔꯖꯥꯠꯂꯥ ꯀꯔꯤꯅꯣ ꯃꯥꯅ ꯇꯧꯏꯁꯤꯕꯣ ꯉꯥꯎꯔꯕ ꯀꯩꯅꯣ ꯈꯪꯗꯦꯅꯦ ꯇ ꯊꯤꯅ ꯉꯥꯡꯉꯨꯅꯨꯀꯣ ꯃꯤ ꯑꯃꯨꯛ ꯏꯀꯥꯏꯈꯤꯅꯤ ꯄꯦꯅꯥꯎꯅ ꯑꯁꯨꯛ ꯌꯥꯝ ꯅꯨꯡꯁꯤꯔꯤꯁꯤꯕꯨ ꯅꯪꯕꯨ ꯊꯃꯣꯏꯒ ꯑꯝꯇ ꯄꯥꯟꯗ꯭ꯔꯕ ꯅꯪꯕꯣ ꯏꯇꯥꯎ ꯅꯣꯏ ꯑꯩꯒꯤ ꯏꯃꯥꯟꯅꯕꯅꯦ ꯑꯩ ꯅꯣꯏꯗꯗꯤ ꯁꯥꯎꯅꯤꯡꯗꯦ ꯑꯩꯒꯤ ꯑꯄꯥꯝ ꯄꯥꯝꯗ ꯅꯣꯏꯅꯗꯤ ꯈꯪꯐꯝ ꯊꯣꯛꯑꯦ ꯄꯤꯛꯏꯉꯩꯗꯤ ꯇꯤꯟꯅꯔꯛꯄ ꯃꯔꯨꯞꯅꯦ ꯋꯥ ꯃꯈꯥ ꯇꯥꯅꯒꯨꯝꯁꯤ ꯅꯣꯏꯅ ꯅꯨꯡꯉꯥꯏꯇ꯭ꯔꯒꯅ ꯄꯦꯅꯥꯎꯗꯣ ꯅꯣꯏꯒꯤ ꯀꯣꯏꯅꯣ ꯏꯁ ꯀꯩꯅꯦꯒ ꯁꯤꯗꯤ ꯑꯗꯨꯒ ꯑꯩꯁꯦ ꯅꯣꯏꯅ ꯃꯥꯟꯅꯕꯅꯦ ꯍꯥꯏꯕꯗꯨꯗꯤ ꯅꯤꯡꯁꯤꯡꯀꯅꯨ ꯂꯦꯝꯃ ꯅꯪ ꯍꯦꯟꯃꯜꯂꯦ ꯅꯪꯒꯤꯗꯣ ꯑꯩꯈꯣꯏꯗ ꯅꯨꯡꯉꯥꯏꯇꯕ ꯁꯥꯎꯅꯤꯡꯕ ꯂꯩꯕ ꯃꯥꯜꯂꯦ ꯅꯪꯕꯨ ꯀꯔꯝꯕ ꯃꯤꯅꯣ ꯑꯗꯨꯛ ꯃꯤꯅꯨꯡꯁꯤ ꯂꯩꯇꯕ ꯂꯦꯝꯕ ꯅꯪꯒꯤ ꯋꯥꯉꯥꯡꯗꯣ ꯈꯤꯇꯪ ꯍꯦꯟꯃꯜꯂꯦ ꯄꯦꯅꯥꯎꯗꯣ ꯑꯩꯈꯣꯏꯅ ꯀꯣꯏꯒꯦ ꯍꯥꯏꯕ ꯅꯠꯇꯤꯌꯦ ꯄꯦꯅꯥꯎꯒꯤ ꯃꯑꯣꯡꯗꯣ ꯅꯨꯡꯉꯥꯏꯇꯕꯒꯤ ꯍꯥꯏꯕꯅꯦ ꯌꯥꯔꯦ ꯑꯩꯈꯣꯏꯁꯨ ꯉꯁꯤꯗꯒꯤ ꯍꯥꯏꯔꯣꯏ
lemba nanggi namana bai khoida adum bahai bangamba yai yai nang tin natrasu kaiti ꯑꯁ ꯌꯥꯔꯁꯦ ꯇꯣꯛꯑꯁꯦ ꯁꯤꯒꯤ ꯋꯥꯁꯦ ꯂꯣꯏꯁꯜꯂꯁꯦ ꯂꯦꯝꯕ ꯀꯩꯗꯧꯔꯒꯦ ꯁꯤ ꯅꯪꯅ ꯊꯣꯝꯕ ꯅꯠꯇ꯭ꯔꯣ ꯍꯥ ꯅꯪꯅ ꯊꯣꯝꯕ ꯅꯠꯇ꯭ꯔꯣ ꯅꯪꯅ ꯅꯃꯥꯏꯗꯣ ꯏꯀꯥꯏꯕ ꯈꯪꯗꯕꯗꯒꯤ ꯊꯣꯝꯕ ꯅꯠꯇ꯭ꯔꯣ ꯁꯦ ꯅꯪꯒꯤ ꯅꯃꯥꯏꯗꯨꯕꯨ ꯀꯗꯥꯏꯗ ꯄꯥꯟꯒꯦ ꯅꯪꯒ ꯑꯩꯒ ꯈꯪꯅꯩꯌꯦꯅ ꯃꯤꯄꯨꯝ ꯈꯨꯗꯤꯡ ꯁꯟꯗꯣꯛꯃꯤꯁꯤ ꯀꯩꯒꯤꯅꯣ ꯅꯪꯒꯤ ꯅꯃꯥꯏꯗꯨꯕꯨ ꯀꯗꯥꯏ ꯄꯥꯟꯒꯦ ꯄꯦꯅꯥꯎ ꯅꯪ ꯅꯨꯄꯤꯅꯤ ꯅꯪꯒꯤ ꯅꯃꯥꯏꯗꯣ ꯏꯀꯥꯏꯕꯁꯨ ꯈꯔ ꯈꯪꯉꯨ 시득이네 막가슴 따라가디네 아파 보이래 ꯂꯦꯝꯕ ꯑꯩ ꯅꯪꯅ ꯐꯝ ꯌꯥꯝ ꯂꯥꯜꯂꯦ ꯅꯪꯅ ꯉꯁꯤ ꯑꯩꯕꯨ ꯏꯀꯥꯏ ꯈꯪꯗꯕꯤ ꯑꯉꯥꯎꯕꯤ ꯑꯃꯒꯨꯝ ꯈꯜꯂꯤꯕꯗꯣ ꯄꯨꯝꯅꯃꯛ ꯅꯪꯕꯨ ꯅꯨꯡꯁꯤꯈꯤꯕꯒꯤꯅꯦ ꯅꯪꯅ ꯑꯩꯕꯨ ꯑꯗꯨꯝꯅ ꯈꯜꯂꯕꯗꯤ ꯉꯁꯤ ꯍꯥꯏꯕ ꯅꯨꯃꯤꯠ ꯑꯁꯤꯗꯒꯤ ꯑꯩ ꯅꯉꯣꯟꯗ ꯑꯃꯨꯛ ꯍꯟꯅ ꯌꯦꯜꯂꯣ 선조 lemana khalisibu karino khangdreda isu kaibu haidino ai rabe yum halasira ngai khoe ita ayam soikre Nataw warogano Nataw di angaw bune Itaw Nataw da waroriba lemba karigi warogdino tinaba haibasidi ngahaksu saunani ngahaksu harauni sanjo se khoi kainaba yaba natise Itaw ayam langare kaigi landino ai kaisu khandese marupta karigi warogdino ngahaki sauningmane farese ngasidagi amu hana dawna amu se yare ko yare Penao haladera halage ngasidi sa kya nuaite ado laina hoidi laktrabo laktre ithanda tare Penao nanga nungaroidra habadi khangde aisu haladoni punna minaba kaidabra Karigino aina ngasi senera manda chamina khibu uraga ihulama fauriba lemba chasira chase kedorogi chaple piduna itaw ai ngasidi ningamdaba ma phawai Penauna ai kem nusige abse ai ngasi da khange ai dina na haijabani nangna tabi de do Penaugi mong do ai sino ai teba ita ai se mana warorong da hojik to senera manda ga chamilaki maira manda ai dusne tanja lobdi haigraba adudi sumai tokse nang na manung si ai do nang sunga sidi phongdol loi to चलो मां चट की बरोम द चसे ai ngasidi soidana haigli
ꯑꯁꯨꯃꯥꯏꯅ ꯃꯃꯥꯏ ꯏꯀꯥꯏ ꯈꯪꯗꯕꯁꯦ ꯅꯪꯅ ꯅꯃꯥꯏꯗꯨ ꯏꯀꯥꯏꯕ ꯈꯪꯗꯕꯗꯒꯤ ꯊꯣꯛꯑꯝꯕ ꯅꯠꯇ꯭ꯔꯁꯦ ꯅꯪꯒꯤ ꯅꯃꯥꯏꯗꯨꯕꯨ ꯀꯗꯥꯏꯗ ꯄꯥꯟꯒꯦ ꯅꯪꯒ ꯑꯩꯒ ꯈꯪꯅꯩꯌꯦꯅ ꯃꯤꯄꯨꯝ ꯈꯨꯗꯤꯡ ꯁꯟꯗꯣꯛꯂꯤꯁꯤ ꯀꯩꯒꯤꯅꯣ ꯅꯪꯒꯤ ꯅꯃꯥꯏꯗꯨꯕꯨ ꯀꯗꯥꯏ ꯄꯥꯟꯒꯦ ꯑꯗꯨꯗꯤ ꯂꯩꯍꯧꯔꯒꯦꯀꯣ ꯆꯠꯂꯨꯈꯤꯒꯦ ꯑꯗꯣ ꯄꯦꯅꯥꯎ ꯑꯩ ꯗꯔꯃꯥꯟꯗ ꯑꯩ ꯈꯪꯉꯦ ꯅꯪꯅ ꯍꯥꯏꯗ꯭ꯔꯕꯁꯨ ꯑꯩ ꯌꯥꯔꯦ ꯑꯩꯅ ꯅꯪꯒꯤ ꯁꯦꯡꯂꯕ ꯅꯨꯡꯁꯤꯕ ꯃꯁꯛ ꯈꯪꯉꯨꯗ꯭ꯔꯦ ꯑꯩꯁꯨ ꯅꯪꯕꯨ ꯅꯨꯡꯁꯤꯌꯦ ꯅꯍꯥꯟꯈꯩ ꯑꯩꯅ ꯍꯥꯏꯈꯤꯕꯁꯤꯡꯗꯣ ꯅꯪ ꯑꯩꯕꯨ ꯋꯥꯔꯧꯅꯨꯀꯣ ꯑꯔꯦꯝꯕꯗ ꯑꯩꯅ ꯃꯇꯝ ꯃꯥꯡꯍꯜꯂꯝꯃꯤ ꯉꯁꯤꯗꯤ ꯑꯩ ꯈꯪꯉꯦ ꯗꯔꯃꯥꯟꯗꯅ ꯑꯩꯕꯨ ꯀꯌꯥꯝ ꯈꯪꯕꯤꯕ ꯄꯦꯅꯥꯎ ꯑꯁꯦꯡꯕꯔꯣ ꯅꯪ ꯍꯥꯏꯁꯦ ꯑꯩ ꯌꯥꯝ ꯍꯔꯥꯎꯋꯦ ꯑꯗꯨ ꯗꯔꯃꯥꯟꯗ ꯅꯪꯕꯨ ꯆꯠꯂꯣ ꯍꯣꯔꯦꯟ ꯐꯣꯟꯗ ꯋꯥꯔꯤ ꯁꯥꯟꯅꯔꯁꯦ ꯑꯩꯁꯨ ꯆꯪꯉꯒꯦ ꯃꯥꯅꯦ ꯑꯩꯒꯤ ꯏꯔꯥꯜꯅꯤ ꯑꯩꯅ ꯊꯣꯛꯍꯟꯕ ꯃꯥꯒꯤ ꯅꯨꯡꯁꯤꯕꯕꯨ ꯑꯩꯅ ꯃꯤꯔꯥꯏꯔꯨꯕꯅꯤ ꯉꯁꯤ ꯑꯩꯅ ꯅꯪꯕꯨ ꯅꯨꯡꯁꯤꯔꯛꯂꯕ ꯃꯤꯀꯨꯞꯁꯤꯗ ꯅꯪꯗꯤ ꯑꯁꯨꯝꯅ ꯑꯩꯒꯤ ꯅꯨꯡꯁꯤꯕꯗꯤ ꯃꯥꯅ ꯈꯪꯈꯤꯗ꯭ꯔꯦ ꯅꯨꯃꯤꯠꯇꯨꯗꯒꯤ ꯑꯩꯁꯨ ꯑꯃꯨꯛ ꯍꯟꯅ ꯀꯣꯂꯦꯖ ꯆꯠꯈꯤꯗ꯭ꯔꯦ ꯅꯣꯡꯃꯇꯁꯨ ꯊꯦꯡꯅꯈꯤꯗ꯭ꯔꯦ ꯃꯇꯝꯗꯨꯗ ꯑꯩꯅ ꯐꯥꯎꯈꯤꯕ ꯃꯩꯆꯥꯛꯇꯣ ꯑꯩ ꯉꯁꯤꯁꯨ ꯀꯥꯎꯗ꯭ꯔꯤ ꯑꯗꯨꯅ ꯃꯁꯤꯅ ꯃꯔꯝ ꯑꯣꯏꯔꯒ ꯑꯩ ꯅꯪꯕꯨꯗꯤ ꯑꯃꯨꯛ ꯃꯤꯒꯤ ꯑꯣꯏꯈꯤꯕ ꯄꯥꯝꯗꯦ ꯅꯨꯃꯤꯠꯇꯨꯒꯤ ꯑꯍꯤꯡꯗꯨꯅ ꯅꯪ ꯑꯩꯒꯤ ꯄꯨꯟꯁꯤꯒꯤ ꯁꯝꯕꯜ ꯑꯃ ꯑꯣꯏꯈ꯭ꯔꯕꯅꯤ ꯅꯪ ꯃꯁꯤ ꯃꯨꯟꯅ ꯈꯜꯂꯣ ꯂꯥꯎ ꯆꯠꯁꯦ ꯍꯧꯖꯤꯛ ꯐꯥꯎꯕ ꯂꯥꯛꯇꯦꯕꯁꯦ ꯁꯨꯃꯥꯏꯅ ꯑꯗꯨꯝ ꯇꯧꯅꯤꯕ ꯑꯩ ꯁꯥꯎꯔꯛꯑꯗꯤꯅꯦ ꯌꯨꯝ ꯆꯪꯈꯤꯗꯨꯅꯦ ꯌꯦꯡꯉꯨ ꯅꯨꯃꯤꯠ ꯁꯨꯔꯦꯗꯣ ꯊꯣꯏꯕꯪꯅ ꯉꯁꯤꯗꯤ ꯁꯣꯏꯗ꯭ꯔꯦꯗꯅ ꯅꯨꯃꯤꯗꯥꯡ ꯋꯥꯏꯔꯝꯒ ꯑꯣꯏꯔꯦ
ꯑꯩꯗꯣ ꯀꯩꯗꯧꯔꯕ ꯑꯩꯗꯣ ꯀꯩꯗꯧꯔꯒꯦꯕ ꯍꯥ ꯍꯣ ꯎꯅꯤꯡꯕꯩꯅꯦ ꯂꯥꯛꯏꯁꯦ ꯂꯥꯛꯍꯟꯅꯤꯡꯗ꯭ꯔꯤꯔꯥ ꯈꯪꯗꯦꯕ ꯑꯁ ꯑꯗꯨꯏ ꯅꯠꯇꯦꯕ ꯅꯪ ꯋꯥꯍꯟꯅꯤꯡꯒ ꯇꯧꯅꯦꯕ ꯅꯪꯉꯣꯟꯗꯒꯤ ꯍꯦꯟꯕ ꯂꯩꯄꯣꯠꯇꯦꯗ ꯑꯗꯨꯅꯦꯕ 타자 타자 ꯅꯪ ꯇꯧꯔꯤꯁꯦ ꯀꯩꯅꯣ ꯅꯪ ꯀꯥꯎꯔꯕꯣ ꯉꯁꯤꯁꯦ ꯏꯕꯥꯅꯤꯒꯤ ꯅꯨꯡꯁꯤꯅꯔꯛꯄ ꯆꯍꯤ ꯐꯥꯕ ꯅꯨꯃꯤꯠꯅꯦ ꯅꯪꯕꯨ ꯀꯦꯛ ꯄꯨꯟꯅ ꯀꯠꯃꯤꯟꯅꯖꯔꯝꯗꯥꯏꯅꯦ ꯁꯦ ꯌꯥꯔꯣꯏꯁꯦ ꯅꯪ ꯑꯗꯨꯃꯥꯏꯅ ꯇꯧꯕ ꯌꯥꯔꯣꯏꯌꯦ ꯁꯦ ꯍꯧꯒꯠꯂꯣ ꯅꯪꯕꯨ ꯉꯁꯤ ꯑꯩꯈꯣꯏꯗ ꯂꯥꯛꯑꯅꯤ ꯍꯥꯏꯗꯥꯏꯅꯦ ꯅꯪ ꯀꯥꯎꯔꯕꯣ 세, 오글로 세, 오글로 세, 오글로. 타자, 오글로 하이브네. 타자, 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 타자. 나타네요. 아무튼 아이고. 닝티베 그이래래 까나가이라미나 통방가이라미나 낭각래오고고 탱이 잘라게 까이데이 통으면은 아이디 나타네 우나바 라아가 닝티베 아잉을시디 너무도 와카라하게 하여봐 나타네 아도 나타네 세 럭살로봐 닝티베 낭기 잠자바나 톱시다 아이 너무도 티니가 무서운데 세 럭살로 닝티베 아이 잘록해고 레카이 미누르가 란 로키니 낭수 인칼락 레비니 비마사니 이찬금마니 낭기 이마바바 누르가수 파세데 잘록해고 나타네 아코이 마나수 아코이 바나수 칸게바 아도 아이 잣라게 실럭살로바 닝티베 하이리시미론 그땅 하이브도 오칸다나세 낭기네 아마 낭 이마바바나 이곤다 그리 칼레 하베세 아이 짭자나 칸게 낭나 소이 파나부 토로 하베세 아이 칸게 야래 ꯑꯩꯅ ꯍꯥꯏꯔꯤꯁꯤꯅꯤ ꯃꯇꯨꯡꯗ ꯁꯤꯒꯨꯝꯕ ꯊꯕꯛꯁꯦ ꯑꯃꯨꯛ ꯇꯧꯒꯦ ꯈꯟꯒꯅꯨ ꯂꯩꯀꯥꯏ ꯃꯤꯅ ꯐꯖꯗꯦ ꯆꯠꯂꯒꯦ ꯅꯤꯡꯊꯤꯕꯤ ꯑꯁꯤ ꯑꯃꯨꯛ ꯂꯥꯛꯑꯦꯅꯦ ꯑꯩꯅ ꯉꯁꯥꯏꯒꯩ ꯅꯪ ꯊꯤꯔꯨꯔꯤ ꯂꯕꯨꯛꯀ ꯆꯠꯇꯒꯩ ꯅꯣꯏ ꯇꯥꯆꯧꯅ ꯍꯥꯏꯕꯗꯗꯤ ꯅꯪꯅ ꯑꯩ ꯎꯅꯕ ꯆꯠꯈꯤ ꯍꯥꯏꯔꯛꯏꯗ ꯍꯥꯏꯔꯝꯃꯅꯤ ꯈꯣꯏꯗꯧꯅ ꯈꯣꯏꯗꯧ ꯁꯥꯎꯅꯤꯡꯕꯅꯦ ꯇꯥꯊꯣꯝꯕ ꯅꯪ ꯉꯁꯤ ꯑꯩꯈꯣꯏ ꯇꯥꯆꯧꯒ ꯄꯥꯕꯗ ꯍꯥꯏꯗꯣꯛꯁꯅꯤ ꯑꯁ ꯅꯪꯅ ꯍꯥꯏꯗ꯭ꯔꯁꯨ ꯂꯣꯏ ꯌꯥ ꯂꯩꯔꯗꯨꯕꯨ ꯅꯕꯨꯡ ꯅꯣꯡ ꯂꯩ ꯍꯥꯏꯔꯦ ꯑꯩꯉꯣꯟꯗ ꯄꯤꯅꯤꯡꯕꯅ ꯂꯣꯏꯔꯕꯅꯤ ngasi lai ngasi chilhor siro ꯅꯤꯡꯊꯤꯕꯤ ꯀꯩꯅꯣ ꯗꯨꯕꯣ ꯑꯩꯉꯣꯟꯗ ꯄꯤꯅꯕ꯭ꯔꯕ ꯑꯩꯅ ꯈꯜꯂꯦꯕ ꯌꯥꯗꯦꯕ ꯉꯔꯥꯡꯒꯤ ꯃꯪꯗꯣ ꯌꯥꯗꯦꯕ ꯀꯗꯥꯏ ꯄꯤꯔꯣ ꯁꯦ ꯂꯍꯧꯔꯣ ꯃꯤꯁꯧꯒ ꯆꯪꯗꯧ ꯃꯥꯜꯂꯤꯅꯦ ꯑꯗꯣ ꯇꯥꯊꯣꯝꯕ ꯅꯪꯅ ꯌꯦꯠꯃꯟꯗꯅꯅꯦ ꯐꯥꯒꯤꯗꯒꯤ ꯇꯥꯊꯣꯝꯕ ꯅꯪꯉꯣꯟꯗ ꯑꯩꯁꯦ ꯇꯥꯗꯧ ꯃꯥꯜꯂꯦꯀꯣ ꯍꯥ
ꯑꯩꯉꯣꯟꯗ ꯇꯥꯗꯣꯔꯕ ꯗꯥ ꯍꯥꯎ ꯗꯥ ꯋꯥꯔꯝꯃꯅꯤꯁꯦ ꯌꯥꯝ ꯍꯥꯎꯋꯦ ꯊꯃꯣꯏꯁꯦ ꯄꯦꯜꯂꯦ ꯇꯥꯊꯣꯝꯕ ꯀꯩꯅꯣ ꯑꯃꯨꯛ ꯃꯪꯉꯤꯗꯨꯕꯣ ꯀꯩ ꯋꯥꯈꯜ ꯑꯃꯨꯛ ꯁꯥꯒꯠꯂꯤꯅꯣꯕ ꯇꯥꯊꯣꯝꯕ ꯅꯪ ꯐꯥꯒꯤꯗꯒꯤꯅꯦ ꯑꯩ ꯁꯨꯝ ꯁꯥꯎꯔꯛꯀꯅꯤꯀꯣ ꯑꯁ ꯅꯪ ꯍꯩꯅꯗꯦꯗ ꯆꯠꯂꯒꯦ ꯇꯥꯊꯣꯝꯕ ꯅꯪ ꯅꯨꯡꯉꯥꯏꯅꯤꯕ ꯑꯩꯈꯣꯏ ꯇꯥꯆꯧꯒ ꯄꯥꯕꯗ ꯍꯥꯏꯗꯣꯛꯀꯦꯕ ꯑꯁ ꯅꯤꯡꯊꯤꯕꯤ ꯐꯥꯒꯤ ꯇꯧꯕꯅꯦ ꯍꯥꯏꯕ ꯅꯤꯡꯊꯤꯕꯤ ꯐꯥꯒꯤ ꯇꯧꯕꯅꯦ ꯍꯥꯏꯔꯨꯅꯨꯀꯣ ꯑꯉꯥꯡꯅꯤꯅ ꯑꯃꯨꯛ ꯑꯁꯦꯡꯕ ꯑꯃꯨꯛ ꯍꯥꯏꯗꯣꯛꯑꯝꯗꯅ ꯑꯩꯅꯗꯤ ꯃꯣꯏꯒꯤ ꯁꯦꯜ ꯈꯔ ꯇꯣꯜꯂꯦꯅ ꯊꯧꯔꯛꯇꯅꯕ ꯍꯥꯏꯗꯅ ꯃꯕꯨꯡ ꯇꯤꯟꯅꯔꯒ ꯃꯆꯟꯅꯨꯄꯤ ꯁꯦꯜ ꯂꯧꯒꯦ ꯈꯜꯂꯤ ꯑꯁ ꯑꯣꯏꯔꯣꯏꯗꯣꯏꯖꯥꯠꯂꯣ ꯍꯦꯔꯥ ꯅꯨꯄꯥ ꯃꯆꯥꯅꯤ ꯀꯩꯅꯣ ꯃꯊꯪꯒꯤ ꯁ꯭ꯇꯦꯞ ꯊꯪꯒꯟꯒꯦ ꯗꯥ ꯊꯥꯅꯤꯜ ꯅꯪꯕꯨ ꯑꯩꯒꯤ ꯑꯣꯏꯌꯨ ꯍꯥꯏꯅ ꯃꯄꯣꯛꯁꯤꯗꯗꯤ ꯊꯝꯃꯝꯗ꯭ꯔꯦ ꯑꯩꯕꯨ ꯋꯥꯔꯧꯒꯅꯨꯀꯣ ꯗꯥ ꯊꯥꯅꯤꯜꯕꯨ ꯑꯩꯅꯗꯤ ꯁꯦꯡꯅ ꯅꯨꯡꯁꯤꯖꯕꯅꯦ ꯅꯤꯡꯉꯣ ꯉꯁꯤꯗꯤ ꯑꯣꯏꯔꯒꯅꯤ ꯊꯥꯖꯔꯨꯗꯕ ꯊꯧꯗꯣꯛ ꯀꯌꯥꯅ ꯑꯩꯕꯨ ꯈꯪꯍꯧꯅꯍꯜꯂꯤ ꯑꯣꯏꯔꯔꯣꯏꯗꯕ ꯅꯪ ꯑꯩ ꯋꯥꯔꯤꯁꯦ ꯅꯣꯡꯃ ꯅꯣꯡꯃꯒꯤ ꯃꯃꯤ ꯁꯥꯡꯈ꯭ꯔꯁꯅꯤ matam kau ngamda wahai thamoida tasona thinkhiba kaina langjil piramdana ifamdagi lapkhrabi Ojavati bini Launam bini numshibada Wa mai gum chakliva mai chakse Muthadlam kho churam bina khutuna mai chakse muthadlam kho churam bina khutuna
Ising thangyan maminay drabasu ipong di hauri thamoida sokliva dakpham kokhan bangam loy ama khak janba thamoi gi ka khalda ngasisu yegli rang saktam tamna krava lambini ningshinglano yade kaido ngai no kaudoba nungsivi nangbu mai chak se muthad lam kho churam bina khutuna wa mai gum chakliva mai chak se muthad lam kho churam bina khutuna Chilbu ngakse lamba torban China lising piram laga karigi chatli hairam dana iral waro roi thamoi na dinangbu habli makai chanba au khuding nung shiva leirang di leirang naton chabira lei khong som luba aina lala bara chaina khang liva thamoina chungli dara Chakliva mai chak se muthad lam kho churam bina khutuna wa mai gum chakliva mai chak se muthad lam kho churam bina khutuna Aigi magana hatpana